Are you gonna swim? ꯃꯣꯏꯅꯅꯦ ꯂꯣꯏꯌꯣ, ꯑꯗꯨꯒꯅꯦ ꯑꯩꯉꯣꯟꯗ ꯇꯥꯍꯧꯔꯦ꯫ ꯈꯥꯡꯁꯦ ꯌꯦꯟ ꯑꯇꯣꯠꯄꯒꯤ ꯃꯍꯤ ꯈꯥꯡ ꯐꯖꯅ ꯇꯣꯠꯂꯒ ꯆꯥꯛꯈꯨꯝ ꯆꯥꯎ ꯆꯥꯎ ꯅꯝꯕꯗꯣ꯫ ꯑꯧ, ꯈꯨꯐꯖ ꯑꯃ ꯇꯧꯋꯤ ꯍꯥꯏꯕ ꯃꯐꯝꯁꯦ꯫ ꯑꯩꯈꯣꯏꯗꯤ ꯂꯥꯡꯕ ꯍꯧꯈ꯭ꯔꯦ ꯍꯧꯖꯤꯛꯇꯒꯤ꯫ ꯅꯣꯏꯀꯣ ꯂꯝꯕꯤ ꯃꯃꯥꯏ ꯂꯩꯕ ꯍꯩꯇ꯫ ꯁꯂꯥꯗ ꯁꯦꯝꯃꯦ, ꯆꯥꯛ ꯀꯥꯝꯈ꯭ꯔꯦ, ꯏꯔꯣꯝꯕ ꯀꯥꯝꯈꯠꯈ꯭ꯔꯦ꯫ ꯊꯨꯝ ꯄꯦꯀꯦꯠ ꯑꯃ ꯊꯥꯛꯅꯤ ꯍꯥꯏꯈ꯭ꯔꯦ ꯏꯅꯦꯁꯦ꯫ ꯁꯥꯕꯅꯦ ꯃꯣꯔꯣꯛ꯫ ꯑꯁ, ꯉꯥꯁꯦ ꯐꯖꯔꯦ꯫ ꯇꯥꯃꯣ ꯌꯦꯟꯁꯦ꯫ ꯍꯅꯨꯊꯪꯗ ꯃꯆꯥ ꯑꯍꯨꯝꯁꯨꯕꯅꯤ ꯃꯥꯒꯤ ꯁꯤꯁꯦ꯫ ꯑꯩꯈꯣꯏꯁꯦ ꯍꯧꯖꯤꯛ ꯂꯥꯁ, ꯁꯤ ꯍꯟꯗꯛ ꯆꯍꯤꯒꯤ ꯂꯥꯁ ꯀꯦꯝꯄꯤꯡꯅꯦ ꯂꯥꯛꯏꯁꯦ꯫ ꯂꯥꯁ ꯀꯦꯝꯄꯤꯡꯁꯦ ꯗꯥꯎ ꯌꯥꯗꯅ ꯌꯥꯝ ꯊꯤꯅ ꯃꯐꯝ ꯐꯖꯕ ꯑꯝꯗ ꯐꯪꯉꯦ꯫ ꯈꯨꯐꯖ ꯑꯃ ꯃꯐꯝꯁꯦ ꯄꯨꯔꯥ ꯑꯩꯈꯣꯏꯒꯤ ꯀꯦꯝꯄꯤꯡꯗ ꯀꯦꯝꯄꯤꯡ ꯃꯥꯜꯂꯦꯕ, ꯁꯨꯃꯥꯏꯅ ꯎꯆꯥꯟꯒ ꯍꯧꯔꯒ ꯂꯩꯔꯝꯕꯁꯦ꯫ ꯑꯗꯨꯒ ꯂꯦꯛꯁꯦ ꯌꯥꯝ ꯐꯖꯩ ꯍꯥꯏ꯫ ꯆꯦꯛ ꯑꯥꯎꯠ ꯇꯧꯔꯅꯤ꯫ ꯇꯧꯔꯤꯁꯦ ꯑꯝꯇ ꯌꯦꯡꯉꯣ꯫ ꯀꯦꯝꯄꯤꯡ ꯆꯠꯄꯒꯤ ꯂꯝꯕꯤꯁꯤꯗ ꯑꯩꯈꯣꯏ ꯃꯤꯠꯅꯥꯏꯠꯁꯨ ꯌꯥꯎꯔꯦ꯫ ꯃꯤꯠꯅꯥꯏꯠꯇꯤ ꯐꯖꯅ ꯒꯨꯗ ꯅꯥꯏꯠ ꯇꯧꯈ꯭ꯔꯦ ꯃꯥ ꯍꯧꯖꯤꯛ꯫ ꯆꯟꯗꯔꯦ ꯃꯁꯤ ꯍꯨꯏꯁꯦ ꯆꯥꯎꯃꯟꯗꯅ꯫ ꯇꯣꯟꯇꯣꯟꯁꯤꯅ ꯀꯔꯤ ꯌꯦꯡꯉꯤꯅꯣ, ꯆꯤꯆꯦꯁꯤꯅ ꯀꯔꯤ ꯌꯦꯡꯉꯤꯅꯣ, ꯑꯅꯤꯁꯤꯡꯁꯦ ꯑꯝꯇ ꯌꯦꯡꯉꯣꯗ꯫ ꯁꯤ ꯆꯔꯨꯗꯧꯅ ꯂꯣꯏꯅ ꯍꯪꯒꯄꯥꯟ ꯆꯪ ꯂꯩꯔꯝꯃꯦ꯫ ꯁꯤꯗꯗꯤ ꯃꯩꯈꯦꯠ ꯑꯃ ꯆꯥꯛ ꯂꯥꯎꯅ ꯂꯪꯁꯤꯟꯕꯗꯗꯤ ꯑꯗꯨꯝ ꯋꯥꯏꯜ ꯐꯥꯌꯔꯗꯣ ꯑꯗꯨꯝ ꯇꯧ ꯇꯥꯕ꯫ ꯁꯤꯗꯩꯗ ꯀꯅꯥꯅ ꯂꯥꯛꯑꯒ ꯏꯁꯤꯡ ꯊꯥꯗꯗꯣꯏꯅꯣꯕ, ꯅꯠꯇ꯭ꯔꯣ? ꯑꯩꯈꯣꯏꯒꯤ ꯌꯨꯝ ꯃꯅꯥꯛꯇ ꯅꯍꯥꯟꯃꯨꯛ ꯃꯩ ꯆꯥꯛꯄꯗꯨꯁꯨ ꯁꯨꯃꯥꯏꯅ ꯀꯪꯇ꯭ꯔꯤꯛ ꯀꯪꯉ ꯂꯩꯕ꯫ ꯍꯧꯖꯤꯛ ꯉꯥꯆꯤꯟꯅ ꯇꯥꯕꯤꯅ ꯒꯤꯇꯥꯟꯖꯂꯤ ꯁ꯭ꯇꯣꯔꯤ ꯇꯥꯏꯝ ꯋꯥꯔꯤ ꯇꯥꯔ ꯇꯥꯔꯒ ꯊꯧꯔꯛꯄꯗ ꯈꯪꯉꯛꯈ꯭ꯔꯦ꯫ ꯃꯤꯅꯥꯖꯂꯤ ꯁ꯭ꯇꯣꯔꯤ ꯇꯥꯏꯝ ꯇꯥꯔ꯫ ꯌꯧꯔꯦ ꯀꯦꯝꯄꯤꯡ ꯒ꯭ꯔꯥꯎꯟꯁꯦ꯫ ꯌꯥꯝ ꯐꯖꯩꯌꯦ ꯃꯐꯝꯁꯦ꯫ ꯌꯥꯝ ꯐꯖꯩꯌꯦ, I really like it. Loop Aꯁꯦ, ꯑꯦꯁꯄꯦꯟ ꯍꯥꯏꯁꯦ ꯑꯣꯏꯗꯣꯏ ꯅꯠꯇ꯭ꯔꯣ? ꯑꯦꯁꯄꯦꯟ꯫ ꯑꯦꯁꯄꯦꯟꯗꯤ ꯑꯣꯏꯔꯅꯤ A ꯍꯥꯏꯁꯦ꯫ ꯃꯐꯝꯁꯦ ꯈꯨꯐꯖ ꯑꯃꯅꯤ꯫ Oh, that's a good idea. Camping ꯃꯐꯝꯒ ꯃꯥꯜꯂꯦ꯫ ꯅꯪꯅ ꯈꯟꯕꯨ ꯈꯜꯂꯨ, ꯑꯩꯗꯤ ꯈꯟꯕ ꯑꯦꯁꯄꯦꯟ ꯕꯔꯗꯁ ꯁꯦꯗꯥꯔ ꯀꯥꯏꯗꯣ ꯃꯣꯏꯗꯣ꯫ ꯂꯣꯏꯔꯦ, ꯃꯥꯅ ꯍꯦꯟꯅ ꯑꯦꯛꯁꯥꯏꯠꯃꯦꯟꯁꯦ ꯑꯝꯇ ꯌꯦꯡꯉꯣ꯫ ꯍꯣꯏ꯫ ꯇꯧꯔꯤꯁꯦ ꯌꯦꯡꯉꯣ, ꯑꯃꯁꯤꯅ ꯀꯨꯝꯊꯗꯣꯏꯒꯤ ꯇꯧꯔꯤꯁꯦ꯫ ꯀꯔꯝꯕ ꯍꯦꯟꯅ ꯀꯩꯅꯣ ꯇꯧꯈ꯭ꯔꯦ ꯍꯥꯏꯕ, ꯑꯦꯛꯁꯥꯏꯠꯃꯦꯟꯁꯦ, ꯀꯦꯝꯄꯤꯡꯁꯦ꯫ ꯃꯐꯝꯁꯦ ꯈꯨꯐꯖ ꯑꯃ ꯇꯧꯗ꯭ꯔꯣ? ꯑꯣ꯫ ꯑꯗꯨ ꯑꯩꯗꯤ ꯌꯥꯝ ꯐꯖꯗꯧ ꯃꯥꯜꯂꯦ, ꯅꯨꯡꯉꯥꯏꯗꯧ ꯃꯥꯜꯂꯦ ꯃꯐꯝ꯫ ꯑꯗꯨꯅꯦ, ꯊꯤꯅ ꯑꯩꯈꯣꯏꯗꯣ ꯁꯤꯗ ꯂꯣꯏꯅ ꯃꯣꯝꯄꯥꯛꯇ ꯀꯩꯗꯒꯤ ꯀꯩ ꯃꯉꯥ, ꯑꯩꯈꯣꯏ ꯂꯩꯔꯦ, ꯄꯨꯔꯥ ꯄꯦꯛꯅꯦ꯫ ꯃꯕꯥꯅꯤ ꯑꯧ ꯈꯟꯒꯠꯇ꯭ꯔꯤꯉꯩ ꯍꯥꯏꯍꯧꯕꯅ ꯐꯅꯤꯌꯦ꯫ ꯑꯩꯈꯣꯏ ꯑꯧ ꯈꯔ ꯂꯥꯡꯗꯣꯔꯦꯅ ꯍꯥꯏꯔꯒ꯫ ꯑꯧ, ꯈꯨꯐꯖ ꯑꯃ ꯇꯧꯋꯤ ꯍꯥꯏꯕ ꯃꯐꯝꯁꯦ꯫ ꯑꯩꯈꯣꯏꯗꯤ ꯂꯥꯡꯕ ꯍꯧꯈ꯭ꯔꯦ ꯍꯧꯖꯤꯛꯇꯒꯤ꯫ ꯅꯪ ꯂꯥꯡꯕ ꯂꯩ꯫ ꯅꯨꯡ ꯊꯣꯝꯖꯤꯜꯂꯛꯆꯅꯤꯕ ꯅꯪ꯫ ꯂꯩꯁꯥꯕꯤ ꯐꯖꯕꯤ ꯑꯉꯧꯕꯤ ꯃꯔꯤ ꯂꯩꯌꯦ ꯁꯤꯗ꯫ ꯑꯣ꯫ ꯁꯣꯝ ꯅꯥꯀꯟꯗ ꯃꯩ ꯌꯥꯏꯍꯧꯔꯤ꯫ ꯍꯧꯖꯤꯛꯇꯒꯤ ꯃꯩ ꯌꯥꯏ ꯍꯧꯈ꯭ꯔꯕ ꯃꯣꯏ? ꯃꯩ ꯌꯥꯏꯍꯧꯔꯦ, ꯅꯨꯡꯁꯥ ꯌꯥꯏꯍꯧꯔꯦ ꯍꯥꯏꯅꯤ꯫ ꯑꯣ, ꯑꯩꯅ ꯍꯧꯖꯤꯛꯇꯒꯤ ꯃꯩ ꯊꯧꯈ꯭ꯔꯕꯁꯤꯅꯤ꯫ ꯑꯁ, ꯒꯝꯒ ꯊꯣꯛꯑꯦ ꯁꯤ ꯀꯩꯅꯣꯁꯦ, ꯎꯆꯥꯟ ꯄꯥꯝꯕꯤꯁꯦ꯫ ꯎꯆꯥꯟ ꯄꯥꯝꯕꯤ ꯃꯅꯝꯁꯦ ꯑꯁ ꯀꯨꯏꯔꯦꯗ ꯃꯅꯝꯒ ꯅꯝꯗꯕ꯫ ꯃꯦ, ꯄꯨꯔꯛꯄꯅꯦ꯫ ꯌꯦꯟꯁꯦ ꯈꯪꯒꯠꯂꯝꯃꯒ ꯀꯩꯅꯣ ꯇꯧꯁꯦꯅ ꯍꯥꯏꯅꯔꯤ, ꯂꯦꯛꯇ ꯀꯨꯝꯊꯔꯨꯁꯦꯅ꯫ ꯑꯩꯒꯤꯗꯤ ꯇꯦꯟꯠꯄꯨ ꯈꯪꯒꯠꯄꯤꯒꯗꯤ ꯂꯣꯏꯔꯦ꯫ ꯄꯣꯠ ꯃꯅꯨꯡꯗ ꯐꯃꯨꯡ ꯅꯨꯡ ꯊꯥꯕꯅ ꯑꯩ ꯊꯕꯛ꯫ ꯍꯥ? ꯅꯣꯏꯁꯦ ꯉꯁꯤ ꯁꯪꯒꯥꯔꯤꯔꯕ ꯁꯤꯁꯦ? ꯅꯠꯇꯦ, ꯑꯩꯈꯣꯏꯗꯤ ꯍꯥꯟꯅ ꯅꯍꯥꯟ ꯍꯥꯡꯗꯣꯛꯑ ꯌꯦꯡꯉꯦ꯫ ꯑꯣ꯫ ꯅꯨꯡꯁꯤꯠ ꯌꯥꯕ ꯌꯥꯗꯕ ꯌꯦꯡꯁꯦ꯫ ꯒ꯭ꯔꯦꯁꯤꯅꯒ ꯇꯣꯡꯉ ꯌꯦꯡꯗꯅꯀꯣ꯫ ꯑꯗꯨꯅꯦ꯫ ꯍꯣꯏ, ꯁꯤ ꯏꯁꯤꯡ ꯁꯨꯝ ꯍꯣꯊꯔꯛꯑꯗꯤ ꯐꯔꯛ ꯇꯥꯔꯦꯅꯦ꯫ ꯑꯃꯦꯔꯤꯀꯟ ꯑꯣꯟꯈ꯭ꯔꯦ, ꯀꯌꯥꯛ ꯑꯃꯃꯝ꯫ ꯑꯗꯨꯅꯦ꯫ ꯈꯔ ꯂꯩꯔꯗꯤ ꯕꯣꯠ ꯑꯃꯨꯛ ꯂꯩꯁꯦ ꯀꯥꯏ ꯍꯥꯏꯔꯛꯄ꯭ꯔꯣ ꯈꯪꯄꯣꯠꯇꯦ, ꯕꯣꯠꯇ ꯇꯧꯔꯨꯁꯦ ꯀꯥꯏꯅ꯫ ꯑꯗꯨꯅꯦ ꯑꯩꯁꯦ꯫ ꯅꯠꯇꯦ, ꯁꯤꯁꯤ ꯂꯩꯔꯝꯃꯦ, ꯑꯩꯈꯣꯏꯁꯦ ꯕꯦꯜ ꯕꯦꯜ ꯆꯠꯂꯒ ꯇꯥꯎꯊꯔꯨ ꯌꯥꯔꯦ, ꯕꯦꯜ ꯕꯦꯜ ꯆꯠꯂꯒ꯫ ꯑꯗꯨꯅꯦ꯫ ꯇꯣꯡꯃꯟꯗꯅ ꯃꯀꯣꯛꯇ ꯊꯥꯡꯀꯠꯂ ꯄꯨꯔꯦ ꯄꯣꯠꯁꯦ ꯃꯣꯏꯁꯦ꯫ ꯑꯗꯨꯅꯦꯕ ꯀꯌꯥꯛꯁꯦ ꯍꯦꯛꯇ ꯃꯣꯏ ꯇꯣꯡꯅꯤꯡꯃꯟꯗꯅ ꯂꯣꯏꯔꯦ ꯍꯥꯏꯕꯅꯦ ꯏꯔꯥꯡꯁꯦ꯫ ꯌꯦꯁ, ꯒ꯭ꯔꯦꯁꯤ꯫ ꯁꯤ ꯀꯦꯕꯤꯟꯁꯤꯡꯁꯦ꯫ ꯍꯥꯏ! ꯁꯤꯒꯤ ꯀꯦꯕꯤꯟꯁꯤꯡꯁꯦ ꯑꯦꯝ ꯇꯧ ꯌꯥꯏ꯫ Hello. We the famous monkeys here. ꯁꯤ ꯇꯣꯟꯇꯣꯟ ꯂꯦꯛ ꯂꯩꯔꯦ, ꯅꯪ ꯅꯃꯥꯡꯗ꯫ We're the famous monkeys. You better not offend them. Yeah, and we're the Monkey Rock Stars. ꯅꯪꯕꯨ ꯃꯪꯀꯤ ꯔꯣꯛ ꯁ꯭ꯇꯥꯔꯔꯣ? Yeah, we have a band group called the Monkey Rock Stars. Really? Yes. We're the Monkey Rock Stars. That's why the Surjit ꯉꯥ ꯐꯥꯗꯕ ꯁꯨꯡꯌꯥ ꯌꯥꯗ꯭ꯔꯦ꯫ ꯍꯦꯛ ꯉꯥ ꯐꯥꯗꯕꯗ ꯃꯥ ꯃꯊꯪꯗ ꯐꯤꯁꯤꯡ ꯇꯧꯍꯜꯂꯔꯣꯏ꯫ ꯐꯥꯕꯗꯨꯅꯅꯦ ꯀꯩꯅꯣ ꯇꯧꯔꯁꯦ꯫ ꯆꯥꯔꯕ? ꯌꯦꯟ ꯊꯣꯡꯕ ꯑꯣꯏꯔꯁꯦ꯫ ꯋꯥꯈꯜꯁꯦ ꯈꯨꯅꯨꯡꯉꯥꯏꯁꯦ ꯑꯝꯇ ꯌꯦꯡꯉꯣꯕ꯫ ꯏꯀꯥꯏ ꯈꯥꯡꯕꯗꯒꯤ ꯗꯨꯀꯥꯟꯗꯩ ꯉꯥ ꯂꯩꯔꯛꯀꯅꯤꯀꯣ꯫ ꯉꯥꯗꯨꯅ ꯁꯨꯃꯥꯏꯅ ꯇꯧꯔꯁꯦ꯫ ꯗꯥ ꯁꯨꯔꯖꯤꯠꯀꯤ ꯆꯤꯀꯟ ꯊꯣꯡꯉꯕꯅꯤꯅꯅꯦ, ꯉꯥꯗꯨꯅ ꯇꯥꯎꯔꯁꯦ꯫ ꯇꯥꯎꯔꯕ ꯅꯠꯇ꯭ꯔꯒꯅ ꯕꯥꯔꯕꯤꯀ꯭ꯌꯨ ꯇꯧꯊꯣꯛꯑꯕ? ꯕꯤꯆꯁꯦ, ꯂꯦꯛꯁꯦ ꯌꯥꯝ ꯐꯖ ꯂꯩꯔꯝꯃꯦ꯫ ꯅꯨꯃꯤꯠꯇꯤ ꯇꯥꯗꯣꯔꯦ꯫ Gracie, is the water cold? ꯏꯪꯉꯁꯨ ꯍꯥꯏꯔꯣ ꯀꯩꯁꯨ꯫ ꯃꯤꯅꯥꯁꯤ ꯀꯨꯝꯃꯨ ꯌꯥꯗ꯭ꯔꯕ ꯑꯃꯨꯛ? Are you doing the right way though? I think you are doing the right way. ꯀꯨꯝꯃꯔꯣꯏꯒꯦꯕ? No, no, no. ꯀꯨꯝꯃꯔꯣꯏ, ꯑꯩ ꯇꯜꯂꯦ꯫ ꯍꯌꯦꯡ ꯀꯨꯝꯒꯦ꯫ Rama, is there a water shoe? Are you gonna swim? ꯃꯣꯏꯁꯤꯅꯅꯦ, ꯃꯣꯏꯅꯅꯦ ꯂꯣꯏꯌꯣ, ꯑꯗꯨꯒꯅꯦ ꯑꯩꯉꯣꯟꯗ ꯇꯥꯍꯧ ꯂꯩꯔꯕꯅꯦ꯫ ꯅꯪ ꯍꯦꯡꯒꯔꯅꯤ ꯀꯩꯅꯣ꯫ ꯅꯪꯅ ꯍꯦꯡꯒꯔ꯫ ꯌꯥꯔꯣꯏꯌꯦ꯫ ꯒ꯭ꯔꯦꯁꯤꯗꯤ ꯑꯥ ꯌꯧꯈ꯭ꯔꯦ꯫ Gracie, don't go very far, okay? ꯃꯥ ꯚꯦꯁ ꯂꯤꯠꯇꯤꯕ꯫ Okay, bring up and then wear a vest. Gracie, wear your vest. ꯃꯥ ꯁ꯭ꯋꯤꯃꯤꯡ ꯇꯧꯒꯦ ꯍꯥꯏꯕ꯫ Papa, can you help me? ꯄꯨꯔꯥ ꯇꯥꯍꯣꯅꯤ ꯁꯤꯗꯤ꯫ Papa, it's cold. It's cold? It's cold. ꯍꯥ? ꯑꯧ꯫ ꯁꯦ ꯄꯥꯏꯁꯦ꯫ ꯅꯣꯏꯀꯣ ꯂꯝꯕꯤ ꯃꯃꯥꯏ ꯂꯩꯕ ꯍꯩꯇꯗꯅ ꯑꯃꯨꯛ ꯇꯣꯛꯅꯅꯤꯀꯣ꯫ Gracie, I peed in the water though. ꯍꯤ ꯊꯧꯕꯩ ꯇꯥꯏꯞꯅꯤꯅꯦ ꯑꯩꯈꯣꯏ ꯑꯥꯗ꯫ Gracie, are you crazy? ꯃꯃꯥꯏ ꯂꯩꯕ ꯍꯩꯇꯗꯅ ꯑꯃꯨꯛ ꯍꯜꯂꯛꯑꯣꯏꯀꯣ꯫ ꯁ꯭ꯋꯥꯏꯗ ꯑꯃꯨꯛ ꯇꯥꯎ ꯂꯩꯗꯅ ꯑꯃꯨꯛ ꯀꯧꯅꯅꯤ ꯑꯃꯨꯛ ꯃꯌꯥꯝ ꯃꯇꯦꯡ ꯇꯧ ꯂꯥꯛꯑꯣ ꯀꯥꯏꯅ꯫ ꯌꯥꯗ꯭ꯔꯤꯁꯦ ꯑꯝꯇ ꯌꯦꯡꯉꯣ꯫ ꯏꯪꯉꯦ, ꯏꯪꯉꯦ, ꯏꯪꯉꯦ꯫ ꯃꯦꯗꯂꯥꯏꯟ ꯇꯧꯔꯅꯨ, ꯌꯥꯗ꯭ꯔꯦ꯫ ꯌꯥꯔꯔꯣꯏ ꯃꯥ꯫ Like, no, help me. I don't like water. ꯏꯁꯤꯡ ꯌꯥꯝ ꯄꯥꯝꯗꯕꯅꯦ꯫ She likes the backyard water only. So nice. I cannot do it. I cannot. ꯅꯨꯄꯥ ꯑꯅꯤꯁꯤꯅ ꯍꯤ ꯍꯣꯟꯕꯗ ꯃꯃꯥꯏ ꯂꯩꯕ ꯍꯩꯇ꯭ꯔꯕ ꯀꯩꯅꯣ? ꯃꯤꯠꯅꯥꯏꯠ, ꯅꯪꯁꯨ ꯏꯁꯤꯡꯗ ꯑꯝꯇ ꯏꯔꯣꯏꯔꯨꯆꯣꯗꯅ꯫ ꯅꯪ ꯏꯁꯤꯡꯁꯨ ꯌꯥꯝ ꯇꯜꯂꯤꯁꯦ ꯀꯩꯒꯤꯅꯣ? ꯍꯥ? ꯍꯩꯔꯕꯣ, ꯗꯥꯄꯤ? ꯍꯩꯈ꯭ꯔ ꯃꯥꯜꯂꯦ ꯃꯣꯏ ꯃꯄꯥꯝ ꯆꯥꯗꯦ꯫ ꯃꯣꯏ ꯑꯍꯥꯟꯕ ꯀꯩꯅꯣꯝꯃ꯫ ꯃꯤꯠꯅꯥꯏꯠ, ꯅꯪꯕꯨ ꯆꯠꯈꯤꯅꯣꯅꯦ꯫ Me! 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 ꯃꯅꯤꯡꯅ ꯂꯥꯛꯑꯦ꯫ At least we can swim together. Papa, why does the youngest have to do everything now? You can get down. I don't know. I saw it earlier. I saw it earlier. I went under the water. You took my foot. Faster. I can do this too. Gracie, come this way. You're just getting near it. Help me. I'm coming. It's there. Gracie, I'm coming. Come in. No, you gotta come. ꯀꯨꯝꯃꯨ ꯌꯥꯕ꯭ꯔꯥ ꯑꯃꯨꯛ ꯏꯁꯤꯡꯗ? ꯌꯥꯔꯦ꯫ ꯌꯥꯗ꯭ꯔꯤꯁꯤꯗꯤ, ꯌꯥꯗ꯭ꯔꯤꯁꯤ ꯇꯧꯔ ꯐꯥꯔꯤꯁꯤꯗ꯫ ꯌꯥꯔꯣꯏꯗꯣꯏꯅꯦ꯫ ꯌꯥꯔꯔꯣꯏ, ꯈꯥꯡꯉꯤꯁꯤꯗꯤ꯫ ꯂꯣꯏꯔꯦ ꯍꯥꯏꯕ, ꯃꯥ ꯀꯨꯝꯅꯤꯡꯗꯕꯅ ꯁꯤꯔꯦ ꯍꯥꯏꯕꯅꯦ꯫ ꯁꯥꯟꯁꯨ ꯁꯥꯟꯅꯅꯤꯡꯕ, ꯃꯥꯅ ꯇꯧꯔꯤꯁꯦ꯫ ꯌꯥꯗꯦ, ꯆꯪꯉꯣ꯫ All right, okay, don't go. ꯇꯜꯂꯦ ꯃꯥ ꯀꯨꯝꯕ꯫ ꯃꯌꯥꯝ ꯏꯔꯣꯏꯕ ꯁꯪꯉꯤ꯫ ꯇꯥꯄꯤꯅ ꯏꯔꯣꯏꯕꯗ ꯀꯨꯝꯊꯔꯨꯁꯦ꯫ ꯑꯩ ꯏꯪꯉꯦ, ꯉꯝꯃꯔꯣꯏ꯫ ꯍꯌꯦꯡ ꯑꯣꯏꯅ ꯀꯨꯝꯃꯒꯦ꯫ ꯖꯒꯥꯁꯤꯗꯤ ꯂꯣꯏꯔꯦ꯫ ꯑꯁ, ꯄꯨꯔꯥ ꯋꯥꯜꯄꯦꯄꯔꯒꯤ ꯐꯖꯕ ꯃꯐꯝꯗꯨ ꯉꯥꯛꯇꯅꯤ ꯂꯩꯔꯤꯁꯦ꯫ ꯑꯃꯁꯤꯅ ꯏꯁꯤꯡꯗ ꯀꯨꯝꯃꯨ ꯌꯥꯗꯦ꯫ ꯍꯨꯏꯒ꯫ Midnight, say hi. Say hi to video. Midnight. Say hi. Midnight. ꯎꯆꯦꯛꯀ ꯇꯥꯟꯅꯩꯌꯦ ꯃꯤꯁꯦ꯫ ꯍꯥ? ꯎꯆꯦꯛꯀ ꯇꯥꯟꯅꯩꯌꯦꯕ꯫ ꯍꯌꯦꯡ ꯇꯥꯟꯅꯍꯟꯅꯤ꯫ ꯈꯨꯐꯖ ꯑꯃ꯫ ꯑꯁ, ꯉꯥꯎꯔꯦ ꯃꯐꯝꯁꯦ꯫ ꯃꯥꯏꯁꯦ ꯀꯩꯝ ꯇꯩꯔꯛꯇꯕꯒꯤ, ꯃꯣꯏꯆꯔꯥꯏꯖꯔ ꯈꯛ ꯇꯩꯔꯛꯄꯒꯤ ꯃꯍꯤꯡꯒ ꯂꯣꯏꯅ, ꯐ꯭ꯔꯦꯀꯜꯁꯀ ꯂꯣꯏꯅ ꯎꯔꯦ꯫ ꯇꯧꯋꯦꯗ ꯅꯣꯡ ꯐꯥꯗꯣꯛꯁꯨ꯫ ꯅꯝꯃꯛꯀꯦ, ꯅꯝꯃꯛꯀꯦ꯫ ꯐꯣꯇꯣꯒ꯭ꯔꯥꯐꯔꯅ ꯐꯣꯇꯣꯒ꯭ꯔꯥꯐꯔ ꯑꯣꯏꯔꯤꯕ ꯍꯧꯖꯤꯛ꯫ ꯂꯥꯏꯕ꯭ꯔꯣ ꯁꯤꯕꯣ? ꯂꯥꯏꯌꯦ, ꯏꯔꯥꯏ ꯂꯥꯏ, ꯀꯩꯝ ꯅꯠꯇꯦ꯫ ꯅꯪꯁꯨ ꯍꯌꯦꯡ ꯇꯧ ꯌꯥꯅꯤ꯫ ꯂꯥꯏꯐ ꯚꯦꯁꯇꯨ ꯎꯞꯄꯗꯤ ꯐꯩ꯫ ꯀꯩꯝꯕꯨꯗꯤ ꯇꯧꯔꯣꯏꯕ꯫ ꯑꯉꯥꯡꯁꯦ ꯁꯤꯔꯦ, ꯁꯤꯔꯦ, ꯑꯉꯥꯡ ꯁꯤꯔꯦ, ꯁꯤꯔꯦ꯫ ꯏꯁꯤꯡꯁꯦ ꯆꯣꯡꯗꯤ ꯆꯣꯡꯊꯅꯤꯡꯉꯤ, ꯏꯪꯅꯤ ꯈꯟꯕꯗ ꯇꯜꯂꯦ꯫ ꯏꯕꯦꯝꯃ꯫ ꯁꯣꯅꯤꯌꯥ ꯀꯩꯅꯣ ꯇꯧꯈ꯭ꯔꯦ, ꯁꯣꯅꯤꯌꯥ ꯑꯁꯥ ꯁꯥꯒꯠꯄꯗ ꯂꯣꯏꯈ꯭ꯔꯦ꯫ ꯍꯌꯦꯡ꯫ ꯍꯌꯦꯡꯗꯤ ꯉꯥ ꯇꯥꯎꯗ꯭ꯔꯦ, ꯉꯥ ꯐꯥꯈ꯭ꯔꯦ, ꯉꯥ ꯐꯥꯈ꯭ꯔꯦ꯫ ꯑꯩꯈꯣꯏ ꯃꯃꯥꯡꯗ ꯀꯨꯝꯊꯈꯤꯅꯦꯕ꯫ ꯁꯠ ꯂꯥꯎꯅ ꯀꯔꯛ ꯀꯔꯛ ꯆꯤꯡꯈ꯭ꯔꯦꯕ ꯑꯅꯤ ꯑꯍꯨꯝ꯫ ꯂꯧ ꯌꯥꯅꯤ꯫ ꯐꯥꯈ꯭ꯔꯦ ꯉꯥ꯫ ꯉꯥ ꯆꯥꯔꯣꯏ, ꯂꯧ ꯌꯥꯅꯤ꯫ ꯉꯥ ꯇꯥꯎꯕꯗꯣ ꯍꯌꯦꯡ ꯉꯥ ꯇꯥꯎꯗꯣꯏꯅꯦꯕ꯫ ꯀꯥꯏꯗꯩ ꯅꯪ ꯑꯧ, ꯃꯣꯏꯁꯦ ꯆꯥꯔꯣꯏꯗꯧꯕ ꯑꯣꯏꯔꯗꯤꯅꯦ꯫ ꯅꯪ ꯑꯁꯥ ꯌꯥꯝ ꯁꯥꯎ꯫ ꯑꯁ꯫ ꯑꯁ, ꯑꯍꯨꯝꯁꯦ ꯏꯪꯉꯟ ꯇꯧꯔꯤꯁꯦ ꯌꯦꯡꯉꯣ꯫ ꯏꯪꯉꯤꯅꯦ ꯏꯁꯤꯡꯁꯤꯗ꯫ ꯊꯛ ꯊꯛ ꯅꯤꯛꯏꯅꯦ꯫ ꯑꯁꯤ ꯑꯍꯦꯟꯕꯁꯤꯁꯦ ꯌꯦꯡꯉꯣ, ꯏꯁꯤꯡ ꯑꯏꯪꯕ ꯁꯨꯛꯈꯪ ꯈꯪꯗꯕꯅꯤ ꯏꯁꯤꯡꯁꯨ꯫ ꯑꯣ, ꯏꯁ, ꯏꯃꯥ ꯏꯕꯦꯝꯃ꯫ ꯆꯥꯛ ꯑꯩꯈꯣꯏ ꯅꯨꯄꯤꯒꯤ ꯊꯧꯔꯝ ꯂꯣꯏꯁꯤꯜꯂꯛꯑꯦ꯫ ꯆꯥꯛ ꯁꯂꯥꯠ ꯁꯦꯝꯃꯦ, ꯆꯥꯛ ꯀꯥꯝꯈꯔꯦ, ꯏꯔꯣꯝꯕ ꯀꯥꯝꯈꯠꯈ꯭ꯔꯦ꯫ ꯍꯧꯖꯤꯛ ꯅꯨꯄꯥꯒꯤ ꯀꯩꯅꯣꯒꯤ ꯅꯨꯄꯥꯒꯤ ꯀꯣꯇꯥ ꯇꯥꯔꯦ ꯍꯧꯖꯤꯛ꯫ ꯊꯣꯡ ꯊꯥꯛꯄꯗꯤ ꯂꯦꯞꯄ ꯌꯥꯗꯦ꯫ ꯄꯨꯡꯁꯨ ꯑꯥ ꯌꯧꯈ꯭ꯔꯦ꯫ ꯁ꯭ꯇꯥꯔꯇꯔꯁꯦ ꯆꯣꯔ ꯆꯅꯥꯒ ꯌꯦꯔꯨꯝꯒ ꯃꯣꯔꯣꯛꯀ ꯈꯤꯇꯪ ꯁꯥꯏꯖꯤꯜꯂꯒ ꯃꯊꯛꯇꯀꯣ꯫ ꯌꯥꯝ ꯍꯥꯎꯋꯦ ꯍꯥꯏꯁꯦ꯫ ꯑꯩꯅ ꯁꯤꯗꯩꯁꯦ ꯍꯥꯎꯕꯅꯦ ꯍꯥꯏꯕ ꯑꯝꯇ ꯌꯣꯝꯕꯤꯌꯨ꯫ ꯑꯩꯈꯣꯏꯅ ꯌꯣꯝꯕ ꯍꯦꯟꯅ ꯍꯥꯎꯋꯦꯌꯦ꯫ ꯑꯗꯨꯅꯤ ꯃꯍꯥꯎ ꯑꯃ ꯇꯣꯉꯥꯟ ꯊꯣꯛꯑꯦꯅ꯫ ꯁꯤꯅ ꯄꯣꯔꯛꯅꯦꯕ, ꯁꯤꯗ ꯊꯣꯡꯗꯣꯏꯁꯤꯅ꯫ ꯑꯗꯒꯤ ꯁꯣꯝ ꯅꯥꯀꯟꯒꯤꯁꯤꯅ ꯁꯨꯔꯖꯤꯠꯀꯤ ꯉꯥꯅꯦꯕ꯫ ꯃꯊꯪ ꯃꯊꯪ ꯃꯌꯥꯝꯁꯦ ꯑꯝꯇ ꯌꯦꯡꯉꯣꯕ꯫ ꯑꯥꯔꯕꯤ ꯅꯠꯇ꯭ꯔꯗꯤ ꯆꯠꯂꯔꯣꯏ꯫ ꯀꯩ ꯏꯆꯦ? ꯃꯊꯪ ꯍꯧꯕꯤꯔꯛꯑꯅꯣꯕ, ꯑꯥꯔꯕꯤ ꯅꯠꯇ꯭ꯔꯗꯤ ꯆꯠꯂꯣꯏꯕ ꯌꯥꯝ꯫ ꯅꯪꯒꯤꯁꯤꯗꯤ ꯀꯩꯅꯣ ꯇꯧꯔꯦ, ꯀꯦꯕꯗ ꯆꯩ ꯂꯩꯔꯛꯇꯣꯔꯦ꯫ ꯀꯦꯝꯄꯤꯡ ꯆꯠꯂꯒꯕꯨ ꯑꯥꯔꯕꯤꯟꯗꯗꯤ ꯆꯠꯂꯣꯏ ꯍꯥꯏꯒꯠꯂꯛꯑꯦꯕ꯫ ꯑꯩ ꯃꯃꯤꯡ ꯄꯨꯔꯥ ꯕꯨꯙꯥ ꯑꯣꯏ꯫ ꯕꯨꯙꯥ ꯑꯣꯏ ꯍꯥꯏ, ꯈꯤꯜꯂ ꯂꯩ ꯍꯥꯏꯅꯦ, ꯈꯤꯜꯂ ꯂꯩ ꯍꯥꯏꯅꯦ, ꯕꯨꯙꯥ ꯂꯧꯋꯦ꯫ ꯁꯤꯅ ꯄꯣꯔꯛꯁꯦ꯫ ꯕꯨꯙꯥ ꯑꯣꯏ ꯍꯥꯏꯕ꯫ ꯅꯠꯇꯦ, ꯀꯩꯅꯣꯁꯦ, ꯀꯨꯛꯁꯦ ꯅꯥꯀꯟ ꯅꯥꯀꯟꯅꯦꯕ ꯃꯣꯏꯒꯤ ꯀꯣꯝꯄꯤꯇꯤꯁꯟꯁꯦ, ꯑꯩꯈꯣꯏ ꯅꯨꯡꯉꯥꯏꯗꯣꯏꯅꯦꯕ꯫ ꯄꯣꯔꯛ ꯐꯖꯅ ꯆꯥꯅꯤ, ꯑꯁꯤꯒꯤ ꯀꯩꯅꯣ ꯃꯌꯥꯝꯁꯦ ꯇꯞꯇꯥꯏ ꯆꯥꯁꯤꯜꯂꯒ꯫ ꯆꯅꯥ ꯆꯣꯔꯁꯤꯡꯁꯦ꯫ ꯁꯤꯅ ꯉꯥ꯫ ꯑꯧ, ꯍꯟꯗꯛ ꯑꯩꯅ ꯁꯦꯝꯕꯗꯣ꯫ ꯁꯤ ꯐ꯭ꯔꯦꯁꯂꯥ? ꯁꯤ ꯐ꯭ꯔꯦꯁꯂꯥ? ꯐ꯭ꯔꯦꯁꯁꯤ ꯄꯨꯔꯛꯑꯦ ꯑꯩꯅ꯫ ꯁꯤꯁꯤꯅ ꯐ꯭ꯔꯦꯁꯅꯦꯕ, ꯐ꯭ꯔꯣꯖꯟꯁꯤꯅ ꯁꯤꯁꯤꯅꯦꯕ꯫ ꯌꯦꯡꯉꯨꯅꯦ, ꯇꯥꯃꯣ ꯁꯨꯖꯤꯠꯅ ꯂꯩꯀꯥꯏ ꯑꯃ ꯀꯣꯏꯔꯨꯔꯦ ꯃꯄꯥ ꯃꯆꯥ, ꯑꯗꯨꯒ ꯁꯤꯒꯤ ꯁꯤꯡꯖꯥꯎꯁꯦ ꯄꯨꯔ ꯂꯥꯛꯑꯦꯕ꯫ ꯁꯤꯗꯤ ꯍꯌꯦꯡꯁꯨ ꯂꯣꯏꯔꯔꯣꯏ ꯏꯆꯦ꯫ ꯁꯤꯔꯣ? ꯑꯩ ꯅꯨꯄꯥꯅ ꯍꯧꯖꯤꯛ, ꯑꯩ ꯅꯨꯄꯥ, ꯑꯩꯅ ꯗꯥꯔꯥ ꯀꯥꯏꯅ ꯊꯣꯜꯂꯤꯁꯤꯅ ꯗꯥꯔꯥ ꯃꯈꯨꯠꯁꯨ ꯌꯥꯗꯦꯌꯦ꯫ ꯅꯪꯅ ꯁꯅꯤ ꯗꯤꯑꯣꯜ, ꯁꯅꯤ ꯗꯤꯑꯣꯜ ꯍꯥꯏꯁꯦ ꯉꯁꯤ ꯒ꯭ꯌꯥꯟ ꯇꯥꯔꯦ꯫ ꯒ꯭ꯌꯥꯟ ꯇꯥꯔꯕ? ꯑꯩ ꯅꯍꯥꯟꯃꯨꯛ ꯁꯅꯤ ꯗꯤꯑꯣꯜ ꯑꯣꯟꯈꯤꯗꯨꯗꯤ ꯁꯤꯗꯩ ꯍꯦꯟꯅ ꯇꯧꯕ꯫ ꯁꯤꯗ ꯆꯥꯎꯕ ꯇꯧꯔꯛꯏꯗꯨꯗꯤ꯫ ꯑꯣ꯫ ꯌꯥꯝ ꯀꯟꯕꯅꯦ ꯑꯩ ꯅꯨꯄꯥ꯫ ꯃꯣꯏꯒꯤ ꯁꯦꯐ ꯑꯅꯤꯁꯦ ꯋꯥꯔꯤꯗꯤ ꯌꯥꯝ ꯁꯥꯟꯅꯩꯌꯦ, ꯈꯪꯗꯦ, ꯊꯥꯎꯗꯤ ꯄꯪꯍꯥꯟꯗ ꯍꯥꯟꯖꯜꯂꯦ꯫ ꯀꯩ ꯐꯤꯕꯝꯗ ꯂꯩꯔꯒꯦ ꯄꯣꯔꯛꯁꯦ? ꯍꯥ? ꯄꯣꯔꯛꯁꯦ ꯀꯩ ꯐꯤꯕꯝꯗ ꯂꯩꯔꯒꯦꯕ? ꯐꯖꯅ, ꯐꯖꯅ ꯐꯖꯔꯦ꯫ ꯑꯗꯣ ꯊꯨꯝꯁꯦ ꯑꯩꯅ ꯂꯩꯌꯣ ꯍꯥꯏꯅ ꯂꯩꯔꯛꯄꯅꯤꯅ ꯊꯨꯝ ꯄꯦꯀꯦꯠ ꯑꯃꯗꯤ ꯍꯥꯞꯄꯅꯤ꯫ ꯍꯣꯏ, ꯑꯗꯣ ꯅꯪ ꯅꯊꯟ ꯆꯥꯗꯕ ꯊꯨꯝꯗꯣ ꯑꯗꯨꯗꯤ? ꯂꯣꯏꯁꯟꯗ꯭ꯔꯗꯤ ꯑꯩꯉꯣꯟꯗ ꯈꯔ ꯆꯩ ꯆꯥꯗꯣꯔꯦꯌꯣ꯫ ꯀꯝꯄ꯭ꯂꯦꯟ ꯈꯔ ꯊꯨꯝ ꯄꯦꯀꯦꯠ ꯑꯃ ꯊꯥꯛꯅꯤ ꯍꯥꯏꯈ꯭ꯔꯦꯅꯦ ꯏꯆꯦ꯫ ꯊꯨꯝ ꯀꯧꯇꯥꯗꯣ ꯂꯣꯏꯁꯟꯗꯣꯏꯅꯦ꯫ ꯊꯥꯎ, ꯊꯥꯎ ꯀꯥꯏꯌꯦꯕ꯫ ꯑꯥꯎ꯫ ꯊꯨꯝ ꯀꯧꯇꯥꯗꯣ ꯂꯣꯏꯁꯟꯗꯣꯏꯅꯦ ꯑꯗꯨꯅꯦ꯫ ꯁꯥꯕꯅꯦ ꯃꯣꯔꯣꯛ꯫ ꯑꯁ, ꯉꯥꯁꯦ ꯐꯖꯔꯦ꯫ ꯁꯣꯅꯤꯌꯥ, ꯉꯥꯁꯦ ꯂꯣꯏꯔꯦ꯫ ꯍꯥꯎꯔꯅꯤꯌꯦ꯫ ꯊꯥꯒꯁꯤꯁꯨ ꯃꯆꯦꯠꯅꯦ꯫ ꯀ꯭ꯔꯤꯁꯦꯟ ꯀꯥꯏꯕꯅꯦꯕ꯫ ꯇꯤꯟꯅꯗꯕ꯭ꯔꯥꯁꯨ ꯇꯤꯟꯅꯗꯦ꯫ ꯆꯪꯁꯤꯜꯂꯒ ꯇꯤꯟꯅ ꯂꯩꯔꯝꯒꯅꯤ, ꯁꯥꯟꯅꯃꯤꯟꯅ ꯂꯩꯔꯝꯒꯅꯦꯕ꯫ ꯊꯧꯅꯥ ꯅꯨꯡꯉꯥꯏ, ꯐ꯭ꯔꯦꯟꯁ ꯇꯧ ꯍꯥꯏꯌꯦꯕ꯫ ꯑꯆꯥꯄꯣꯠꯀ ꯌꯦꯟꯅꯔ ꯆꯥꯏꯌꯦꯕ꯫ ꯀꯩꯅꯣꯕ? ꯁ꯭ꯀꯨꯜ ꯂꯣꯏꯔꯝꯗꯥꯏ ꯍꯞꯇꯥ ꯑꯃꯈꯛꯇꯪ ꯉꯥꯏꯔꯀꯥꯟꯗ ꯑꯃꯨꯛ ꯃꯔꯩ ꯑꯃꯨꯛ ꯇꯧꯅ ꯂꯩꯕ꯫ ꯉꯥꯏꯈꯣ ꯗꯥ ꯄꯤ, ꯅꯣꯏ ꯊꯥꯎꯗꯣ ꯑꯗꯨꯝ ꯊꯥꯖꯟꯕꯗꯤ ꯎꯏ꯫ ꯌꯦꯟ, ꯑꯣꯛꯁꯤ ꯁꯨꯡꯂꯣꯏ ꯂꯣꯏꯗꯦ, ꯀꯥꯅꯤꯕ꯫ ꯀꯩꯅꯣ ꯇꯧꯋꯦꯕ, ꯅꯣꯏꯅ ꯚꯤꯇꯥꯃꯤꯟ ꯊꯥꯖꯟꯕꯗꯤ ꯑꯗꯨꯝ ꯎꯏꯌꯦꯕ꯫ ꯑꯣꯛꯁꯤꯔꯥ? ꯑꯣꯛꯁꯤꯔꯥ? ꯃꯥꯏ ꯈꯨꯇꯨꯝ ꯈꯨꯇꯨꯝ ꯆꯥꯎꯋꯦ ꯑꯗꯨꯅ꯫ ꯌꯥꯗ꯭ꯔꯤꯅꯦ, ꯀꯛꯑꯣꯕ꯫ ꯀꯩꯅꯣ, ꯅꯪꯒꯤ ꯉꯥꯁꯦ ꯀꯌꯥꯝ ꯀꯨꯏꯅ ꯐꯨꯠꯇꯣꯏꯅꯣ? ꯀꯩꯅꯣ ꯇꯧ, ꯃꯍꯤꯗꯣ ꯐꯨꯠꯂꯤꯕ? ꯌꯥꯝꯃꯤ꯫ Okay, okay, okay. ꯂꯣꯏꯔꯦ, ꯃꯨꯜꯂꯕꯅꯦ ꯁꯨꯔꯖꯤꯠꯀꯤꯗꯣ꯫ ꯁꯣꯅꯤꯌꯥꯒꯤ ꯏꯔꯣꯝꯕꯁꯤꯅ ꯍꯧꯖꯤꯛ ꯏꯔꯣꯝꯕ ꯃꯥꯗꯔꯁꯦ ꯇꯧꯈ꯭ꯔꯦ ꯍꯧꯖꯤꯛ꯫ ꯁꯤ ꯈꯥꯡ ꯃꯈꯨꯝ ꯌꯥꯎꯔꯛꯄ꯭ꯔꯣ ꯁꯦ? ꯇꯨꯝꯗꯣꯔꯦ꯫ I'm cold. ꯏꯪꯉꯕ? ꯃꯃꯤ ꯀꯣꯜꯂꯣꯔꯥ? ꯇꯨꯝꯗꯣꯔꯦ꯫ ꯃꯤꯠꯅꯥꯁꯦ ꯐꯩꯖꯨꯞ ꯁꯨꯞꯄ ꯇꯨꯝꯈ꯭ꯔꯦ꯫ ꯂꯥꯛꯑꯣ, ꯇꯨꯝꯃꯁꯤ, ꯇꯨꯝꯃꯁꯤ, ꯇꯨꯝꯃꯁꯤ꯫ I'm cold. What's Papa doing? ꯉꯁꯥꯏꯉꯩꯗꯤ ꯚꯤꯗꯤꯑꯣ ꯌꯦꯡꯉꯗꯤ ꯀꯣꯜ ꯑꯣꯏꯗꯕ꯭ꯔꯥ? What's Papa doing? ꯄꯄꯥ ꯅꯨꯄꯤ ꯊꯤ ꯆꯠꯈ꯭ꯔꯦ꯫ What? Step mother ꯊꯤ ꯆꯠꯈ꯭ꯔꯦ꯫ ꯑꯩꯈꯣꯏ ꯁꯤꯅ ꯑꯌꯨꯛꯀꯤ ꯁꯤꯟꯅꯤ꯫ ꯁꯣꯅꯤꯌꯥꯅ ꯑꯉꯥꯡ ꯃꯌꯥꯝ ꯃꯦꯒꯤ ꯄꯤꯖꯈ꯭ꯔꯦ꯫ ꯑꯃꯁꯤꯅ ꯀꯞꯄꯣ ꯅꯨꯗꯜ ꯆꯥ ꯂꯩꯔꯦ꯫ ꯁꯤꯅ ꯁꯣꯅꯤꯌꯥꯅ ꯆꯥ ꯀꯟꯅ ꯍꯣꯠꯅꯔꯤ꯫ ꯑꯩꯈꯣꯏ ꯁꯤꯗꯅ ꯀꯩꯅꯣ, ꯑꯩꯈꯣꯏ ꯀꯩꯅꯣ ꯇꯧꯔꯕꯅꯤꯅ ꯕꯦꯇ꯭ꯔꯤ ꯌꯥꯝ ꯂꯩꯕꯒꯤ ꯀꯩꯅꯣꯅꯤ꯫ ꯆꯥ ꯀꯣꯐꯤ ꯐ꯭ꯔꯦꯁ꯫ ꯊꯥꯖꯜꯂꯨꯔꯦ, ꯐꯩ ꯏꯕꯦꯝ꯫ ꯏꯆꯦ ꯍꯣꯏ ꯍꯧꯖꯤꯛ ꯇꯨꯝ ꯍꯧꯒꯠꯂꯒ ꯍꯧꯖꯤꯛ ꯒꯥꯔꯤ ꯄꯣꯔꯛꯑꯣꯅ ꯏꯁꯧ ꯂꯥꯡꯉꯤ꯫ ꯑꯗꯨꯅꯦ ꯂꯥꯞꯄꯦꯕ ꯑꯩꯈꯣꯏꯗꯣ ꯈꯥꯝꯕꯗ꯫ ꯁꯣꯅꯤꯌꯥ ꯆꯥꯁꯦ ꯉꯥꯏꯕꯗ ꯃꯌꯥꯝ ꯁꯣꯅꯤꯌꯥꯒꯤ ꯆꯥꯁꯦ ꯉꯥꯏꯕꯗꯅꯦꯃꯤ꯫ ꯑꯩꯈꯣꯏ ꯃꯆꯥ ꯆꯥꯌꯥꯝ ꯄꯣꯛꯄꯤꯅ ꯆꯥꯛ ꯆꯥꯔꯝꯗ ꯆꯥꯛ ꯂꯥꯝꯕ ꯉꯥꯏꯕꯗꯣ꯫ ꯁꯣꯅꯤꯌꯥ꯫ ꯏꯁꯤꯡ ꯌꯥꯝ ꯇꯤꯡꯉ ꯂꯩꯕ ꯐꯩ꯫ ꯑꯩ ꯍꯧꯖꯤꯛ ꯀꯣꯐꯤꯅꯦ ꯑꯩꯈꯣꯏꯅ ꯀꯩꯅꯣ ꯇꯧꯔꯤꯁꯦ, ꯂꯥꯏꯟꯗ ꯂꯦꯞꯄ ꯉꯥꯏꯔꯤꯁꯦ, ꯀꯣꯐꯤ ꯉꯥꯏꯔꯤꯅꯦ꯫ ꯉꯁꯤ ꯄꯨꯔꯤ ꯇꯧꯗꯣꯏ ꯅꯠꯇ꯭ꯔꯣ? ꯀꯣꯐꯤ ꯉꯥꯏꯔꯁꯦ꯫ ꯑꯩ ꯆꯥ ꯊꯛꯇꯦ꯫ ꯁꯥꯏꯌꯦ, ꯏꯃꯥ, ꯅꯨꯡꯁꯥꯁꯦ꯫ ꯄꯨꯔꯤꯔꯣ? ꯇꯟꯅꯦ꯫ ꯀꯩꯅꯣꯅꯦ, ꯑꯗꯨꯒ ꯁꯨꯔꯖꯤꯠ ꯍꯣꯇꯦꯜꯒꯤ ꯇꯟꯒ ꯑꯗꯒꯤ ꯑꯂꯨꯒ ꯃꯪꯒꯟꯒ꯫ ꯑꯗꯨꯅꯦ, ꯁꯤ ꯑꯝꯇ ꯌꯦꯡꯉꯣꯕ, ꯍꯤꯟꯖꯥꯡꯁꯦ ꯃꯍꯤꯒꯁꯦ ꯆꯣꯔꯣꯡ ꯆꯣꯔꯣꯡꯒ ꯂꯥꯡꯉꯒ ꯃꯪꯒꯟꯒ ꯑꯂꯨꯒ꯫ ꯍꯥꯎꯍꯟꯗ꯭ꯔꯤꯅꯦ ꯍꯤꯟꯖꯥꯡꯗꯨꯅ꯫ ꯑꯗꯨꯒ ꯁꯤꯅ ꯍꯥꯎ ꯂꯩꯔꯝꯕꯗꯣ꯫ ꯍꯥꯎꯅ ꯊꯣꯡꯕꯁꯨ ꯍꯩ ꯇꯥꯔꯁꯨ ꯑꯗꯨꯅ ꯍꯥꯎꯈ꯭ꯔꯗꯤ ꯇꯟꯁꯦ ꯇꯟ ꯍꯥꯎꯔꯔꯣꯏꯅ꯫ ꯀꯃꯥꯏꯅ ꯇꯥꯔꯦ? ꯍꯣꯇꯦꯜ ꯆꯞ ꯃꯥꯟꯅꯩꯌꯦ꯫ ꯑꯝꯇ ꯌꯦꯡꯉꯣ, ꯆꯔꯥꯡꯁꯦ ꯑꯝꯇ ꯌꯦꯡꯉꯣꯕ꯫ ꯅꯣꯡ ꯂꯩꯔꯤ꯫ ꯏꯟꯖꯥꯡꯁꯦ ꯍꯦꯛ ꯍꯥꯎꯕꯗꯅꯦ꯫ ꯅꯣꯡ ꯂꯥꯛꯑꯅꯤ꯫ ꯏꯟꯖꯥꯡꯁꯦ ꯍꯦꯛ ꯍꯥꯎꯕꯗ ꯇꯟꯁꯦ ꯍꯥꯎꯔꯣꯏꯗꯣꯏꯅꯦꯕ꯫ ꯑꯥꯎ, ꯅꯣꯡꯁꯦ ꯑꯩꯈꯣꯏꯅ ꯁꯤꯗ ꯁꯨꯡꯆꯨ ꯆꯨꯗꯦ꯫ ꯅꯣꯏ ꯃꯅꯤꯄꯨꯔꯗ ꯍꯣꯇꯦꯜꯗ ꯇꯟ ꯆꯥꯔꯛꯇ꯭ꯔꯣ? ꯆꯥꯔꯛꯑꯦ꯫ ꯂꯣꯏ ꯇꯧꯕꯅꯦ ꯍꯣꯇꯦꯜꯒꯤ ꯇꯟ ꯏꯟꯖꯥꯡ ꯃꯌꯥꯝꯗꯣ꯫ ꯃꯣꯏꯗꯣ ꯍꯧꯖꯤꯛꯁꯦ ꯑꯁ ꯈꯨꯗꯣꯞ ꯃꯥꯡꯉꯦꯅ ꯀꯣꯏꯊꯤ ꯊꯤꯅꯔꯦ, ꯑꯗꯨꯒ ꯁꯦꯜꯐꯤ ꯅꯝꯃꯀꯥꯟꯗ ꯁꯦꯜꯐꯤꯗ ꯌꯥꯎꯔꯝꯗ꯭ꯔꯦ, ꯌꯨꯝꯗ ꯂꯩꯍꯧꯔ ꯃꯥꯜꯂꯦ꯫ ꯑꯩ ꯉꯥꯛꯇꯪ ꯃꯊꯥ ꯁꯥꯔꯨꯔꯕꯅꯦ, ꯈꯨꯗꯣꯞ ꯇꯥꯍꯧꯔꯦꯅ꯫ ꯏꯔꯣꯏꯕꯒꯤ ꯔꯦꯗꯤ ꯂꯩꯔꯦ, ꯑꯩꯈꯣꯏ ꯍꯧꯖꯤꯛ ꯏꯔꯣꯏꯕ ꯆꯠꯂꯨꯔꯅꯤ꯫ ꯑꯁ, ꯀꯟꯇꯤꯅ꯭ꯌꯨꯇꯤꯅꯦ ꯀ ꯍꯥꯏꯈ꯭ꯔꯦꯕ꯫ ꯇꯥꯏ ꯌꯦꯡꯉꯣ, ꯑꯩꯈꯣꯏꯒꯤ ꯀꯩꯅꯣꯁꯤꯅ, ꯀꯦꯃꯦꯔꯥꯃꯦꯟꯁꯤꯅ꯫ ꯀꯦꯃꯦꯔꯥꯃꯦꯟꯁꯤꯅ ꯐꯖꯅ ꯇꯥꯛꯏꯕ꯫ ꯅꯪ ꯁꯨꯃꯥꯏꯅ ꯈꯨꯝꯍꯟꯈꯔꯦꯕ꯫ ꯆꯦꯅꯤꯅ꯫ ꯃꯥꯒꯤ ꯌꯨꯇ꯭ꯌꯨꯕꯀꯤ ꯚꯤꯗꯤꯑꯣ ꯑꯣꯟꯊꯣꯛꯇꯣꯏꯅꯦ, ꯑꯣꯟꯊꯣꯛꯇꯣꯏꯅꯦ꯫ ꯌꯦꯡꯉꯣ, ꯃꯤ ꯍꯧꯖꯤꯛ ꯄꯣꯁ ꯇꯧꯔꯦ꯫ ꯐꯣꯇꯣꯁꯨ ꯅꯝꯃꯤꯅꯦ꯫ ꯁꯤꯅ ꯒ꯭ꯔꯨꯞꯀꯤ ꯁꯥꯏꯠꯀꯤ ꯇꯥꯏꯞꯅꯦ꯫ ꯌꯦꯡꯉꯨꯅꯦ, ꯃꯊꯪ ꯃꯊꯪ꯫ ꯉꯁꯥꯏ ꯁꯨꯃꯥꯡ ꯂꯩꯍꯧꯕ ꯀꯩꯅꯣꯗꯨꯅꯦ, ꯉꯔꯥꯡ ꯁꯨꯃꯥꯡ ꯂꯩꯍꯧꯕ ꯇꯦꯟꯠꯇꯣ꯫ ꯑꯉꯥꯡꯈꯩꯁꯨ ꯒ꯭ꯌꯥꯟ ꯇꯥꯏꯁꯦ꯫ ꯃꯣꯏ ꯁꯥꯏꯠꯇ ꯂꯩꯅꯦꯕ ꯒꯥꯔꯤ꯫ ꯃꯣꯏꯔꯣ? ꯌꯦꯡꯉꯨꯅꯦ, ꯄꯥꯏꯟ ꯀꯣꯟ ꯃꯌꯥꯝꯁꯦ꯫ ꯃꯤꯠꯇ ꯃꯩ ꯊꯥꯕꯩ ꯑꯣꯏꯅ ꯎꯕ ꯋꯥꯅꯦ ꯑꯩꯗꯤ꯫ ꯃꯩ ꯊꯥꯕꯩ ꯑꯣꯏꯅ ꯎꯏ ꯍꯥꯏꯁꯦ꯫ ꯖꯨ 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 ꯆꯥꯛꯄꯅꯦ꯫ ꯀꯥꯟꯅꯕꯒꯤ ꯍꯥ꯫ ꯃꯤ ꯃꯌꯥꯝꯁꯦ ꯒꯥꯔꯤ ꯄꯥꯔꯀꯤꯡꯒ ꯐꯪꯗꯦ ꯑꯝꯇ꯫ ꯃꯤ ꯃꯌꯥꯝ ꯊꯦꯡꯕ ꯃꯥꯜꯂꯦ ꯑꯩꯈꯣꯏꯁꯦ꯫ ꯎꯔꯨꯝ ꯇꯥꯕ ꯑꯝꯇ ꯈꯜꯂꯨꯁꯤ꯫ ꯀꯩꯅꯣ ꯃꯣꯏ ꯉꯟꯇꯥ ꯉꯟꯇꯥ ꯊꯣꯛꯂꯛꯑꯦ, ꯌꯥꯍꯧ ꯇꯨꯝꯗ꯭ꯔꯖꯥꯠꯂꯣ? ꯑꯉꯥꯡꯁꯤꯡꯁꯦ ꯉꯥꯏ ꯉꯝꯗ꯭ꯔꯦ, ꯂꯣꯏ ꯆꯣꯡꯊꯈ꯭ꯔꯦ꯫ ꯑꯗꯣ ꯑꯩꯗꯤ ꯁ꯭ꯋꯥꯏꯗ ꯍꯧꯖꯤꯛ ꯏꯁꯥꯁꯦ ꯅꯥꯀꯣꯡꯁꯦ ꯖꯤꯡ ꯖꯤꯡ ꯂꯥꯎꯔꯦ꯫ ꯀꯩꯒꯤꯅꯣꯗ ꯒꯤꯇꯥꯟꯖꯂꯤ ꯏꯁꯧꯁꯦ ꯂꯣꯏꯔꯦ꯫ ꯍꯅꯨꯊꯪꯗ ꯑꯉꯥꯡ ꯂꯩꯕꯒꯤ ꯇꯣ ꯑꯉꯥꯡ ꯍꯥꯏꯗꯤ ꯁꯤ ꯃꯤꯠ ꯅꯥꯏꯠꯁꯦ, ꯃꯤꯠ ꯅꯥꯏꯠꯁꯦ ꯃꯉꯣꯟꯗ ꯇꯥꯔꯦ꯫ ꯑꯗꯨꯒꯤ ꯃꯥꯒꯤ ꯉꯁꯤ ꯏꯁꯧꯁꯦ, ꯍꯥ? ꯆꯥꯖꯦꯟꯕꯤꯗ ꯍꯦꯜꯂꯦꯅ ꯃꯥ ꯁꯥꯎꯕꯗ ꯂꯣꯏꯔꯦ꯫ ꯑꯗ ꯁꯤꯒꯤꯁꯨ ꯒꯤꯇꯥꯟꯖꯂꯤꯅ ꯆꯩꯔꯤꯕ, ꯆꯩꯕꯁꯨ ꯒꯤꯇꯥꯟꯖꯂꯤꯅ ꯆꯩ꯫ ꯑꯗꯨ ꯃꯅꯥꯛꯇ ꯒꯤꯇꯥꯟꯖꯂꯤ ꯃꯅꯥꯛꯇ ꯑꯗꯨꯝ ꯂꯩꯗꯣꯏꯅꯦ ꯀꯨꯜꯂꯒꯁꯦ꯫ ꯃꯤꯠ ꯅꯥꯏꯠꯁꯦ, ꯃꯤꯠ ꯅꯥꯏꯠ, ꯃꯤꯠ ꯅꯥꯏꯠ, ꯃꯤꯠ ꯅꯥꯏꯠ꯫ ꯂꯥꯛꯀꯅꯨꯀꯣ, ꯑꯩ ꯃꯅꯥꯛꯇꯗꯤ ꯀꯧꯋꯦ ꯅꯪꯁꯨ꯫ ꯑꯗꯣ ꯎꯄꯥꯏ ꯂꯩꯇꯦ, ꯃꯥ ꯁꯤꯗ ꯏꯁꯤꯡꯁꯨ ꯁꯥꯟꯅꯅꯤꯡꯕ, ꯑꯗꯨ ꯑꯣꯏꯇꯥꯔꯁꯨ ꯃꯥ ꯃꯆꯥ ꯑꯇꯣꯝꯕ ꯁꯪ ꯂꯩꯔꯦ꯫ ꯒꯤꯇꯥꯟꯖꯂꯤ, ꯅꯆꯥ ꯑꯇꯣꯝꯕꯁꯦ ꯅꯨꯡꯁꯤꯕ꯭ꯔꯥ? ꯃꯥ ꯅꯝꯐꯨꯗ ꯅꯨꯡꯁꯤꯍꯜꯂꯕꯅꯦ꯫ ꯅꯝꯐꯨꯗ, ꯍꯥ, ꯑꯇꯣꯝꯕ ꯍꯥꯏꯁꯤ ꯃꯥꯏ ꯉꯝꯅꯕ ꯂꯣꯏꯅ ꯀꯩꯅꯣ ꯇꯧꯋꯦ ꯍꯥꯏꯗꯣ꯫ ꯃꯤꯅꯤꯠ 10 ꯂꯩꯔ ꯑꯃꯨꯛ ꯍꯥꯏꯔꯛꯀꯅꯤ꯫ ꯁꯣꯝꯗ ꯌꯦꯡꯉꯣ, ꯑꯩꯈꯣꯏꯗꯤ ꯂꯩꯁꯥꯕꯤꯒ ꯃꯥꯜꯂꯨꯔꯦ, ꯑꯗꯨꯒ ꯍꯅꯨꯕꯤ ꯃꯃꯥꯟꯅꯕꯤ ꯑꯅꯤ ꯑꯣꯏꯔ ꯃꯥꯜꯂꯦ꯫ ꯃꯣꯏ ꯁ꯭ꯋꯥꯏꯗ ꯍꯅꯨꯕꯤꯅ ꯍꯦꯜꯂꯦ꯫ ꯃꯤ ꯍꯅꯨꯕꯤꯗꯤ ꯌꯦꯡꯉꯣ, ꯑꯩꯈꯣꯏ ꯃꯅꯤꯄꯨꯔꯗꯗꯤ ꯁꯤ ꯆꯍꯤꯁꯤꯗ ꯂꯥꯏ ꯈꯣꯏꯔꯝꯃꯒ ꯀꯩꯅꯣ ꯇꯧ ꯂꯩꯔꯝꯃꯦ꯫ ꯕꯤꯅꯥ ꯕꯣꯟ ꯆꯠꯇꯣꯏꯅꯦ꯫ ꯑꯩꯈꯣꯏ ꯃꯥ ꯍꯣꯏꯅꯒ ꯑꯁ ꯆꯍꯤꯒꯁꯨ ꯌꯥꯝꯕ ꯅꯠꯇꯦꯕ꯫ ꯑꯅꯤꯁꯦ ꯃꯆꯥ ꯑꯍꯨꯝꯒ ꯊꯝꯃꯝꯃꯒ What are you doing? ꯍꯧꯖꯤꯛ ꯊꯧꯗꯣꯛꯈ꯭ꯔꯦ꯫ ꯑꯊꯧꯕ ꯂꯩ꯫ More Chihuahua. Chihuahua. ꯊꯧꯅꯥ! ꯊꯧꯅꯥ! ꯅꯣꯏ ꯄꯄꯥꯒ, ꯄꯄꯥ ꯃꯃꯥꯒ ꯆꯦꯡꯉꯨ ꯇꯨ꯫ ꯆꯣꯠꯂꯗꯤ꯫ No, I don't care if I don't care. ꯅꯨꯡꯉꯥꯏꯕ꯭ꯔꯣ? ꯑꯝꯇꯪ ꯇꯥꯎꯗꯅ ꯅꯪ꯫ ꯑꯝꯇ ꯇꯥꯎꯋꯣꯕ꯫ ꯏꯁꯤꯡꯗ ꯇꯥꯎꯋꯣꯕ꯫ ꯇꯣꯡꯍꯟꯗꯣꯔꯦ ꯍꯧꯖꯤꯛ ꯑꯩꯈꯣꯏꯅ꯫ ꯅꯈꯣꯡ ꯁꯥꯡ ꯇꯤꯡꯊꯣꯛꯑꯣ, ꯑꯗꯨꯒ ꯑꯗꯨꯗ ꯃꯔꯛꯇꯨꯗ꯫ ꯏꯆꯦ ꯅꯤꯅꯥꯁꯦ ꯍꯧꯖꯤꯛ ꯏꯁꯤꯡꯁꯤꯗ ꯈꯣꯡ ꯂꯥꯎꯅ ꯂꯪꯊꯔꯕ꯫ ꯍꯥ? ꯃꯥꯅ ꯉꯥꯛꯇꯪ ꯂꯥꯎꯗꯧꯁꯦ, ꯃꯥꯅꯒ ꯏꯁꯧ ꯂꯥꯡꯉꯒ ꯑꯪꯒ꯭ꯔꯥꯖꯤ ꯃꯌꯥꯝ ꯉꯥꯡꯉꯛꯇꯣꯏꯁꯦ꯫ ꯑꯗꯨꯅꯦ, ꯃꯤꯠꯇꯨꯅ ꯆꯥꯗꯣꯏꯅꯦ ꯍꯦꯛꯇ꯫ ꯁꯤ ꯑꯅꯤꯁꯦ ꯆꯠꯈꯤꯗꯣꯔꯦ, ꯁꯣꯅꯤꯌꯥꯒ ꯒꯤꯇꯥꯟꯖꯂꯤꯒ꯫ ꯑꯗꯣ ꯃꯕꯥꯅꯤꯁꯦ ꯀꯤꯗꯤ ꯌꯥꯝ ꯀꯤ, ꯅꯝꯐꯨꯗ ꯊꯥꯗꯣꯛꯈꯤꯅꯤ꯫ ꯑꯍꯦꯟꯕꯅ ꯃꯅꯤꯡꯗ ꯏꯟꯅꯍꯟꯗꯣꯏꯅꯤ꯫ ꯑꯍꯦꯟꯕ, ꯅꯪ ꯁꯤꯗ ꯏꯟꯅꯕꯤꯌꯣ꯫ ꯑꯍꯦꯟꯕ, ꯅꯪ ꯁꯤꯗ ꯏꯟꯅꯕꯤꯌꯣ꯫ ꯅꯪꯅ ꯃꯕꯥꯅꯤ ꯇꯥꯈ꯭ꯔ ꯇꯥꯔꯗꯤ ꯀꯟꯒꯗꯧꯕ, ꯈꯪꯉꯕ? You finally in the water? ꯌꯥꯝ ꯁꯥꯡ ꯆꯪꯉꯝꯃꯤꯀꯣ ꯑꯗꯨ ꯄꯥꯔꯇꯤꯗꯣ꯫ ꯃꯥꯅ ꯃꯣꯇꯣꯔ ꯕꯣꯠ ꯁꯥꯈ꯭ꯔꯦ ꯍꯥꯏꯁꯤꯅꯦ꯫ ꯌꯥꯝ ꯂꯥꯞꯅ ꯆꯠꯂꯨ ꯍꯥꯏꯌꯨ, ꯇꯥꯃꯣ꯫ ꯉꯝꯗꯕ, ꯂꯥꯁꯀꯤ ꯄꯤꯕ ꯉꯝꯗꯕꯗꯨꯅꯦ꯫ ꯃꯥꯅꯦ, ꯃꯥ ꯆꯤꯡ ꯉꯝꯗꯕ ꯑꯗꯨꯅ ꯑꯗꯨꯝ ꯑꯩꯅ ꯈꯟꯕꯅ ꯂꯣꯏꯔꯦ ꯁꯤꯅꯦꯕ꯫ ꯀꯤꯔꯤꯁꯦ ꯌꯦꯡꯉꯨ, ꯁꯣꯅꯤꯌꯥ ꯃꯁꯛꯁꯦ ꯀꯤꯔꯤꯁꯦ ꯌꯦꯡꯉꯨ, ꯒꯤꯇꯥꯟꯖꯂꯤꯒ꯫ ꯌꯥꯔꯕ? ꯃꯕꯥꯅꯤꯁꯦ ꯑꯩꯅ ꯇꯧ ꯍꯥꯏꯕꯗ ꯇꯧꯔꯤꯁꯦ ꯌꯦꯡꯉꯣ, ꯉꯁꯦꯛꯇꯒ ꯌꯦꯡꯉꯨ ꯈꯣꯠꯂꯨ ꯀꯥꯏꯗꯣ꯫ Gracie, be careful. Goggles, Pia. Now with the froggy band. Goggles, Pia. Froggy band. Daddy, goggles, Pia. Goggles ꯄꯤꯌꯣ ꯀꯥꯏ ꯂꯩꯒꯦ? ꯗꯥꯁꯨꯗꯤꯅ ꯆꯤꯡꯕꯁꯦ ꯑꯩꯗꯤ ꯑꯩꯒꯤ ꯏꯐꯦꯛꯅꯦ꯫ ꯃꯣꯏꯅꯦ ꯍꯩꯔꯦ꯫ ꯋꯥꯔꯤ ꯅꯪꯅ ꯇꯧꯔꯤꯁꯦ꯫ ꯈꯔ ꯈꯔꯗꯤ ꯍꯩꯔꯦꯅꯦ, ꯅꯪ ꯂꯨꯔꯤꯅꯦ꯫ ꯍꯥ? ꯀꯃꯥꯏꯅ ꯇꯧꯋꯦ? ꯑꯩ ꯅꯕꯥꯅꯤꯗꯪ ꯉꯝꯃꯗ꯭ꯔꯥꯅ? ꯑꯩꯁꯦ ꯈꯤꯇꯪꯗꯤ ꯊꯥꯖꯕꯗꯤ ꯋꯥꯠꯂꯤ꯫ ꯏꯔꯣꯏ ꯌꯥꯔꯕꯣ ꯑꯗꯨꯕꯣ? Very nice. Let's go. Let's go. This one is pumped now. I'll tighten it. ꯃꯦꯅꯥꯏ꯫ ꯍꯥꯏ, ꯃꯦꯅꯥꯏ꯫ ꯀꯨꯝꯃꯨ ꯌꯥꯗ꯭ꯔꯤꯁꯤ ꯌꯦꯡꯉꯣ꯫ ꯀꯇꯟ ꯆꯨꯔꯤꯅꯦ꯫ Okay, leave him, leave him. Thona, don't hold him. Don't hold him, Gracie. He will drown. He will drown. ꯆꯠꯍꯜꯂꯣ, ꯆꯠꯍꯜꯂꯣ꯫ ꯕꯦꯝ, ꯑꯁꯤꯗ ꯆꯪꯍꯟꯈꯤꯅꯨ꯫ ꯑꯣ, ꯆꯤꯛꯈꯤꯅꯤ꯫ ꯄꯥꯏꯌꯨꯃꯤ ꯅꯪꯕꯣ꯫ ꯆꯠꯈ꯭ꯔꯅꯤ꯫ ꯆꯠꯂꯒꯦ, ꯑꯃꯦꯔꯤꯀꯥ ꯊꯥꯗꯣꯛ ꯆꯠꯂꯒꯦ꯫ ꯑꯃꯦꯔꯤꯀꯥ ꯊꯥꯗꯣꯛ ꯆꯠꯂꯒꯦ꯫ ꯂꯦꯛꯁꯤꯗ꯫ ꯃꯣꯏ ꯁ꯭ꯋꯥꯏꯁꯤ ꯂꯩꯕ ꯌꯥꯝ ꯍꯩꯅꯔꯦ꯫ ꯑꯗꯨꯁꯨ ꯂꯦꯛꯁꯤꯗ꯫ ꯂꯦꯛꯁꯤꯗ꯫ ꯑꯩꯈꯣꯏ ꯁꯤꯒꯤ ꯑꯏꯪꯕꯤꯁꯤꯅ ꯐꯝꯈꯔꯦ, ꯑꯪꯀꯜꯗ ꯏꯪꯉꯒ ꯅꯤꯛꯑꯒ ꯐꯝꯃꯤꯁꯦ꯫ ꯃꯤꯠꯅꯥꯏꯁꯤꯁꯨ ꯇꯥꯋꯦꯜ ꯍꯥꯞꯆꯤꯟꯕꯤ ꯇꯧꯔꯤꯁꯦ ꯑꯝꯇ ꯌꯦꯡꯉꯨ꯫ ꯁꯣꯅꯤꯌꯥ ꯀꯟꯅ ꯄꯣꯁ ꯇꯧꯔꯤ꯫ ꯅꯪ ꯅꯨꯄꯥꯁꯦ ꯀꯩ ꯃꯥꯜꯂꯦꯕ ꯅꯪ ꯍꯧꯖꯤꯛ ꯍꯥꯏꯕꯗꯣ? ꯀꯨꯃꯥꯔ ꯒꯣꯔꯣ ꯃꯥꯜꯂꯦꯌꯦ ꯃꯥꯏ ꯅꯨꯄꯥꯁꯦ꯫ ꯑꯗꯨꯁꯨ ꯒꯣꯔꯣ꯫ ꯀꯥꯏ ꯂꯩꯒꯦꯕ? ꯑꯗꯨꯅꯦ ꯀꯨꯃꯥꯔ ꯒꯣꯔꯣ ꯍꯥꯏꯅꯤ ꯁꯤꯕꯣ꯫ ꯑꯁ, ꯀꯨꯃꯥꯔꯁꯨ ꯅꯠꯇꯦꯕ꯫ ꯏꯔꯣꯏꯕ ꯌꯥꯝ ꯍꯩꯔꯦꯀꯣ? ꯂꯥꯏꯐ ꯚꯦꯁꯇꯨꯒ꯫ ꯂꯥꯏꯐ ꯚꯦꯁꯅ ꯂꯣꯏꯕ ꯌꯥꯝ ꯍꯩꯔꯦ꯫ ꯍꯥ? ꯔꯥꯕꯤ, ꯑꯩ ꯐꯣꯟꯗꯣ ꯆꯨꯞ ꯂꯨꯞꯄꯗꯤ ꯂꯣꯏꯔꯦ꯫ ꯂꯨꯞꯍꯜꯂꯁꯦ꯫ ꯑꯍꯟꯕ ꯑꯃ ꯂꯩꯅꯕ꯫ ꯚꯤꯗꯤꯑꯣ ꯃꯌꯥꯝ ꯂꯣꯏ ꯃꯥꯡꯉꯦ ꯑꯗꯨꯗꯤ꯫ ꯃꯐꯝꯁꯦ ꯌꯥꯝ ꯐꯖꯗ꯭ꯔꯣ? ꯑꯥꯏ ꯇꯧꯕ꯫ ꯎꯁꯦ꯫ ꯑꯥꯏ ꯇꯧꯅ꯫ ꯅꯨꯡꯉꯥꯏꯕ꯭ꯔꯥ, ꯇꯟꯇꯟ? Yeah. Are you having the best time? Yeah. ꯑꯩꯅ ꯀꯩꯅꯣꯁꯦ ꯁ꯭ꯋꯥꯏꯗ ꯂꯩꯕꯥꯛ ꯊꯣꯡꯗꯦ ꯍꯥꯏꯕ꯫ ꯈꯣꯡ ꯊꯦꯡꯗ꯭ꯔꯕ? ꯌꯥꯝ ꯂꯨꯏꯌꯦ꯫ ꯑꯗꯨꯗꯣ ꯅꯨꯡꯉꯥꯏꯇ꯭ꯔꯣ ꯑꯗꯣ? ꯂꯩꯕꯥꯛ ꯂꯩꯌꯦ, ꯅꯨꯡ ꯂꯩꯌꯦ꯫ I'm gonna jump too. ꯉꯥ ꯐꯥꯔꯨꯁꯤꯔꯣ, ꯁꯃꯥꯏ ꯀꯨꯝꯃꯒ? ꯍꯥ? ꯉꯥ ꯐꯥꯔꯨꯁꯦ ꯍꯥꯏꯕ꯭ꯔꯣ, ꯁꯃꯥꯏ ꯀꯨꯝꯃꯒ? ꯐꯥꯅꯤ ꯉꯥꯗꯣ꯫ ꯈꯨꯠꯅ ꯐꯥꯁꯤꯔꯣ ꯉꯥꯗꯣ? ꯅꯪꯕꯨ ꯊꯥꯏꯅ ꯂꯣꯛꯇꯥꯛꯇ ꯌꯥꯝ ꯂꯣꯏꯔꯦꯗꯥꯏꯅꯦ? ꯂꯣꯛꯇꯥꯛꯇ ꯀꯗꯥꯏꯗꯅꯣꯗ ꯂꯣꯏꯗꯣꯏꯅꯣꯗ ꯅꯪꯕꯨ? ꯄꯨꯈ꯭ꯔꯤꯗ ꯏꯔꯣꯏꯒꯦ ꯍꯥꯏꯔꯝꯗ꯭ꯔꯣ? ꯄꯨꯈ꯭ꯔꯤꯗ? ꯃꯤ ꯑꯗꯨꯁꯨ ꯉꯥ ꯌꯣꯛꯄ ꯐꯥꯝꯗꯨꯗ꯫ ꯑꯗꯨꯁꯨ ꯉꯥ ꯌꯣꯛꯄ ꯐꯥꯝꯗ ꯂꯣꯏꯔꯗꯤ ꯐꯖꯔꯝꯃꯅꯤ꯫ ꯁꯤ ꯏꯁꯤꯡꯁꯦ ꯄꯨꯔꯥ ꯎꯟꯒꯤ ꯃꯍꯤꯅ ꯀꯩꯅꯣ ꯇꯨꯡꯕ ꯏꯁꯤꯡꯅꯦꯕ, ꯌꯦꯡꯉꯣ ꯁꯦ꯫ Where did it go? ꯆꯤꯆꯦ is sitting in the sunny side. ꯆꯤꯆꯦ ꯏꯪꯉꯦ꯫ ꯊꯣꯛꯂꯛꯑꯣ, ꯑꯝꯇ ꯐꯣꯇꯣ ꯀꯥꯞꯄꯤꯔꯛꯀꯦ꯫ ꯃꯥꯏ ꯉꯥꯛꯇ ꯉꯥꯏꯔꯝꯃꯅꯤ ꯏꯕꯨꯡꯉꯣ꯫ ꯑꯧ, ꯀꯩꯁꯨ ꯀꯥꯏꯗꯦ ꯀꯩꯅꯣ꯫ ꯅꯨꯡꯉꯥꯏꯇ꯭ꯔꯣ? ꯇꯧꯒꯅꯣ, ꯍꯥ? ꯅꯨꯡꯉꯥꯏꯇ꯭ꯔꯣ? ꯍꯦꯛ ꯅꯨꯡꯉꯥꯏꯅꯤ꯫ ꯀꯀꯥ, just put the fin and see how straight it's going to. ꯃꯥ ꯐꯤꯟ ꯍꯥꯞꯄ ꯀꯌꯥꯝ ꯊꯨꯅ ꯆꯠꯀꯦ? ꯂꯪꯇ꯭ꯔꯤꯛ ꯂꯪꯉꯦ ꯁꯤꯗꯤ, ꯃꯥꯏꯁꯤꯗꯤ꯫ ꯃꯥꯏꯁꯤꯕꯨ ꯑꯩ ꯑꯅꯣꯛꯁꯤꯅ ꯂꯪꯇ꯭ꯔꯤꯛ ꯂꯪꯕ꯭ꯔꯣ? ꯀꯩꯅꯣꯁꯤꯅꯁꯨꯅꯦ ꯑꯩꯈꯣꯏꯅ ꯀꯔꯤ, ꯁꯟꯁꯀ꯭ꯔꯤꯟ꯫ ꯁꯟꯁꯀ꯭ꯔꯤꯟꯁꯦ ꯃꯌꯥꯝ ꯇꯩꯁꯜꯂꯦꯗꯅ꯫ ꯑꯠꯆꯥ꯫ One, two, three. ꯊꯧꯕ꯫ ꯐꯣꯟꯗꯨ ꯄꯨꯛ ꯂꯥꯎ ꯇꯥꯒ ꯂꯣꯏꯔꯦ꯫ ꯏꯁꯤꯡ ꯃꯌꯥꯏꯁꯤ꯫ ꯏꯁꯤꯡ ꯃꯌꯥꯏꯁꯤꯗ ꯌꯣꯒꯥ ꯇꯧ ꯂꯩꯔꯝꯃꯤ ꯅꯨꯄꯤ ꯑꯅꯤꯁꯦ꯫ ꯃꯥꯟꯃꯦꯟ ꯃꯥꯟꯃꯦꯟ ꯑꯗꯣ ꯑꯅꯤꯁꯨ ꯑꯣꯏ ꯂꯩꯔꯝꯃꯦ꯫ ꯅꯨꯄꯥꯔꯣ? ꯅꯨꯄꯤꯅꯤ ꯀꯩꯅꯣ ꯅꯪꯁꯨ꯫ ꯀꯌꯥꯗ ꯅꯨꯡꯉꯥꯏꯅ ꯌꯣꯒꯥ ꯑꯩꯈꯣꯏꯅ ꯁꯣꯝ ꯅꯥꯀꯟꯗ꯫ ꯑꯩꯈꯣꯏ ꯌꯣꯒꯥ ꯃꯦꯠꯇꯁꯨ ꯇꯜꯂꯤ ꯑꯩꯈꯣꯏꯗꯤ꯫ ꯑꯗꯣ ꯀꯪꯐꯥꯟ ꯀꯩꯅꯣꯗꯣ꯫ ꯇꯧꯔꯤꯁꯦ ꯑꯝꯇ ꯌꯦꯡꯉꯣ꯫ ꯃꯣꯏꯁꯦ ꯀꯩꯅꯣ ꯇꯧꯔꯤꯅꯦ, ꯕꯦꯂꯦꯟꯁꯀꯁꯨ ꯇꯧꯔꯤꯅꯦꯕ꯫ ꯁꯦꯁ꯫ ꯑꯃꯨꯛ ꯏꯁꯤꯡꯗ ꯗꯨꯞ ꯑꯃꯨꯛ ꯇꯥꯗꯣꯏꯅꯦ ꯑꯅꯤꯁꯦ ꯑꯃꯨꯛ꯫ ꯑꯩꯅ ꯇꯧꯔꯤꯁꯦ ꯑꯝꯇ ꯌꯦꯡꯉꯣ, ꯌꯣꯒꯥ ꯇꯧ ꯍꯥꯏ ꯂꯩꯔꯦ ꯍꯥꯏꯕ ꯃꯣꯏ꯫ Mom, I have no sandals. What am I supposed to walk with? ꯇꯥꯈ꯭ꯔꯦ, ꯇꯥꯈ꯭ꯔꯦ꯫ ꯑꯣꯟꯊꯈ꯭ꯔꯦ꯫ ꯅꯤꯅꯥꯕꯨ ꯀꯔꯝ ꯀꯥꯟꯗ ꯏꯁꯤꯡ ꯃꯌꯥꯏꯗ ꯌꯣꯒꯥ ꯇꯧꯔꯦ? ꯑꯩꯈꯣꯏꯁꯨ ꯅꯍꯥꯟꯋꯥꯏ ꯇꯧ꯫ ꯁꯤꯗꯤ ꯂꯣꯏꯔꯝꯃꯅꯤ꯫ ꯁꯣꯝ ꯅꯥꯀꯟꯗ ꯌꯦꯟꯒꯤ ꯀꯟꯅ ꯍꯧꯔꯦ ꯉꯁꯤ ꯁꯦꯀꯦꯟ ꯗꯦꯒꯤ꯫ ꯒꯤꯇꯥꯟꯖꯂꯤꯗ ꯃꯌꯥꯝꯅ ꯅꯝꯐꯨꯗ ꯃꯣꯏꯒꯤ ꯙꯞ ꯇꯧꯔꯒꯅꯤ ꯃꯥꯁꯦ꯫ ꯂꯐꯨ ꯀꯅꯥꯅꯣ ꯏꯕꯦꯝꯃ? ꯁꯤ ꯈꯤꯇꯪ꯫ ꯁꯤ ꯈꯤꯇꯪ꯫ ꯀꯔꯤꯅꯣꯍꯦ ꯅꯪꯁꯨ? ꯀꯩꯅꯣ ꯅꯪ ꯂꯐꯨ ꯍꯥꯞꯄꯤꯁꯦ ꯁꯤꯡꯖꯨ, ꯆꯅꯝ ꯍꯥꯞꯆꯜꯂꯤꯔꯣ? ꯅꯍꯥꯟꯈꯩ ꯆꯅꯝ ꯍꯥꯞꯄ꯭ꯔꯣ? ꯑꯣ, ꯍꯥꯎꯋꯦ꯫ ꯑꯗꯨꯅ ꯃꯥꯁꯤ ꯅꯝꯐꯨꯗꯅꯦ ꯑꯩꯁꯦ ꯇꯜꯂꯤ ꯇꯜꯂꯤ ꯃꯃꯥꯏꯒꯁꯦ ꯑꯩꯈꯣꯏꯒꯤ ꯀꯩꯅꯣ ꯅꯥꯇꯣꯟꯒꯁꯦ ꯊꯦꯡꯅꯗꯣꯔꯦ ꯃꯥꯏ ꯀꯩꯅꯣꯗ꯫ ꯁꯥꯎꯕꯗ ꯉꯝꯖꯗ꯭ꯔꯦꯅ꯫ ꯑꯗꯣ ꯍꯧꯖꯤꯛꯁꯦ ꯄꯨꯡ ꯀꯌꯥꯃꯨꯛ ꯇꯥꯔꯝꯅꯣꯗꯨꯗꯤ ꯈꯪꯗ꯭ꯔꯦ꯫ ꯑꯗꯣ ꯑꯩꯈꯣꯏ ꯁꯤꯡ ꯊꯥꯒꯠꯄ ꯍꯧꯔꯦ꯫ ꯌꯣꯡꯅ ꯎꯇꯨꯞ ꯇꯤꯛꯄꯒ ꯆꯞ ꯃꯥꯟꯅꯔꯦ ꯁꯤꯁꯦ꯫ ꯉꯔꯥꯡꯗꯩ ꯊꯥꯒꯠꯂꯛꯄꯅꯤ ꯁꯤꯁꯦ, ꯍꯧꯖꯤꯛꯐꯥꯎ ꯂꯣꯏꯕ ꯉꯝꯗ꯭ꯔꯤ꯫ ꯑꯕꯤꯁꯦꯛꯅ ꯃꯆꯥꯅꯨꯄꯥ ꯇꯣꯝꯕꯩ ꯀꯟꯅ ꯍꯣꯠꯅꯔꯤ, ꯋꯥꯁꯨ ꯋꯥꯅ ꯊꯦꯡꯅ ꯆꯥꯛꯄꯨ ꯏꯟꯕꯤꯕꯋꯣ ꯑꯕꯤꯁꯦꯛꯀꯤ꯫ ꯏꯜꯂꯤꯌꯦ ꯍꯥꯏꯒꯨꯝꯅ꯫ ꯇꯨ ꯑꯕꯤꯁꯦꯛ ꯍꯧꯖꯤꯛ ꯍꯅꯨꯊꯪꯗ ꯃꯆꯥ ꯑꯍꯨꯝꯁꯨꯕꯅꯤ ꯃꯥꯒꯤ ꯁꯤꯁꯦ꯫ ꯍꯧꯖꯤꯛ ꯃꯥ ꯋꯥꯕꯒ ꯈꯪꯗꯦ, ꯏꯁꯤꯡꯗ ꯐꯖꯅ ꯀꯩꯅꯣ ꯇꯧꯔꯨꯔꯕꯅꯦꯕꯀꯣ꯫ ꯑꯗꯨ ꯃꯥ ꯋꯥꯕꯒ ꯈꯪꯗꯦ꯫ ꯑꯕꯤꯁꯦꯛ ꯍꯣꯏꯗꯪꯒꯤꯗ ꯅꯨꯄꯤ ꯅꯨꯡꯁꯤꯕꯁꯦ ꯄꯥꯃꯣꯝꯁꯤꯗ ꯌꯦꯡꯉꯣ, ꯃꯩꯇꯩ ꯃꯌꯦꯛꯅ ꯕꯦꯝ ꯕꯦꯝ ꯌꯦꯡꯉꯣꯗꯅ ꯁꯦ꯫ ꯁꯤ ꯌꯦꯡꯉꯣ꯫ ꯇꯥꯃꯣ ꯌꯦꯡꯉꯣꯁꯦ꯫ ꯕꯦꯝ ꯍꯥꯏꯅ ꯊꯥꯏꯁꯦ꯫ ꯌꯦꯡꯉꯨꯗꯅ ꯄꯥꯃꯣꯝꯁꯤꯗ, ꯑꯣꯏ ꯊꯪꯕꯩ ꯄꯥꯃꯣꯝꯁꯤꯗ ꯇꯤꯡꯉ ꯂꯩꯈ꯭ꯔꯕꯅꯦ ꯁꯦ꯫ ꯁꯤꯡꯉꯤꯅꯦ꯫ ꯏꯁ, ꯏꯁ, ꯏꯁ꯫ ꯉꯁꯤꯗꯤ ꯈꯔ ꯉꯟꯅ ꯇꯨꯝꯁꯤ, ꯈꯔ꯫ ꯂꯣꯏꯗ꯭ꯔꯤꯐꯥꯎ ꯌꯥꯔꯦ ꯍꯥꯏꯈ꯭ꯔꯦ꯫ ꯁꯨꯝ ꯅꯥꯀꯟꯗ ꯀꯦꯝꯄꯤꯡ ꯂꯥꯛꯏꯔꯥ ꯀꯩꯅꯣ ꯈꯪꯗ꯭ꯔꯦ, ꯃꯣꯏ ꯃꯌꯨꯝ ꯄꯨꯔꯥ ꯃꯌꯨꯝꯒꯤ ꯁꯦꯠꯑꯞꯀꯤ ꯇꯥꯏꯞꯇ ꯃꯣꯏ ꯍꯧꯖꯤꯛ ꯌꯦꯡꯉꯣ, ꯑꯥꯗꯒꯤ ꯆꯀ꯭ꯔꯤꯒꯁꯦ ꯁꯣꯐꯥꯒ ꯊꯥꯒꯠꯇꯅ꯫ ꯅꯠꯇꯦ, ꯑꯁꯤ ꯀꯃꯥꯏꯅ ꯄꯨꯔꯤꯅꯣ ꯁꯤꯕꯣ? ꯈꯪꯗꯤꯌꯦ꯫ ꯌꯦꯡꯉꯣ, ꯁꯣꯐꯥꯒ ꯅꯥꯏ ꯊꯨꯞꯆꯟꯕꯤ ꯅꯠꯇꯦ꯫ ꯂꯤꯒꯤꯗꯨꯅꯦ, ꯂꯤꯒꯤ ꯁꯣꯐꯥ ꯑꯅꯤ, ꯂꯞꯁꯤꯠ ꯑꯅꯤꯒ ꯄꯨꯔꯛꯇꯅ ꯇꯧꯔꯤꯁꯦ ꯌꯦꯡꯉꯣ꯫ ꯃꯣꯏꯁꯦ꯫ ꯁꯣꯅꯤꯌꯥ ꯀꯟꯅ ꯃꯩꯈꯨ ꯇꯤꯛꯏ꯫ ꯃꯩ ꯇꯤꯛꯄ ꯅꯠꯇꯦ꯫ ꯑꯁ, ꯇꯥꯃꯣ ꯌꯦꯟꯁꯦ꯫ ꯑꯣ, ꯍꯨꯏꯒꯤ, ꯍꯨꯏꯒꯤ꯫ ꯐꯖꯔꯦ꯫ ꯐꯅꯌꯥꯝꯁꯨ ꯂꯧꯊꯣꯛꯑꯦ ꯆꯥꯅꯕ꯫ ꯃꯤꯠ ꯅꯥꯏꯁꯤꯗ ꯁꯤꯗ ꯌꯦꯟ ꯃꯅꯝꯁꯤꯗ ꯂꯩ ꯌꯥꯗ꯭ꯔꯦ꯫ ꯆꯥꯛꯁꯨ ꯆꯥꯈ꯭ꯔꯕꯅꯦ ꯑꯗꯨꯕꯨ ꯃꯥ ꯂꯩ ꯉꯝꯗꯔꯦ꯫ ꯀꯩꯒꯤꯅꯣ ꯉꯪꯉꯤꯗꯨꯕꯣ? ꯊꯥꯗꯣꯛꯑꯣ ꯍꯥꯏꯔꯣ? ꯊꯥꯗꯣꯛꯑꯣ꯫ ꯑꯣ, ꯊꯥꯗꯣꯛꯀꯦ, ꯊꯥꯗꯣꯛꯀꯦ꯫ ꯏꯁꯤꯡꯁꯦ ꯌꯥꯝ ꯍꯩꯌꯦ ꯆꯥꯕ꯫ I don't like spicy. That's not spicy. Too much spicy. Okay, okay, it's okay. ꯑꯩꯈꯣꯏꯗꯤ ꯌꯦꯡꯉꯣ꯫ ꯅꯨꯡꯉꯥꯏꯇ꯭ꯔꯦ ꯌꯦꯡꯉꯣ꯫ ꯁꯤ ꯑꯃꯃꯝ ꯆꯤꯛꯑꯒꯅꯦ, ꯃꯇꯣꯡꯁꯦ ꯑꯃꯃꯝ ꯂꯧꯊꯣꯛꯑ ꯆꯥꯗꯣꯏꯅꯦꯕ, ꯈꯪꯕ꯭ꯔꯥ? ꯍꯦꯟꯅ ꯆꯥꯏꯌꯦ꯫ ꯃꯥ ꯐꯖꯅ ꯃꯔꯨꯁꯦ ꯑꯃꯃꯝ ꯆꯤꯛꯑ ꯆꯥꯗꯣꯏꯅꯦꯕ꯫ ꯌꯦꯡꯉꯣ, ꯆꯤꯛꯑꯁꯨ ꯐꯖꯅ꯫ ꯑꯊꯧꯕ, ꯅꯪꯗꯤ ꯆꯥ ꯍꯩꯕ꯭ꯔꯣ ꯃꯔꯨ? ꯍꯩꯇꯕ꯭ꯔꯥ? ꯍꯩꯇꯦ? ꯑꯉꯧꯕꯅꯦ꯫ But I do have a good spice on it. Spice ꯂꯦꯚꯦꯜꯗꯤ ꯉꯝꯃꯤꯁꯤꯅꯤ ꯃꯥ ꯍꯥꯏꯁꯦ꯫ ꯇꯣꯟꯇꯣꯟꯁꯤꯅ ꯃꯔꯨꯁꯦ ꯑꯃꯃꯝ ꯇꯧꯔ ꯆꯤꯛꯇꯣꯏꯅꯤ꯫ ꯅꯆꯥꯅꯨꯄꯥꯁꯤꯅꯅꯦ, ꯃꯣꯔꯣꯛ ꯌꯥꯝ ꯁꯥꯏ ꯍꯥꯏꯕꯗꯣ, ꯑꯗꯨꯒꯤꯅꯤ ꯃꯥꯅ ꯍꯔꯥꯎ ꯆꯥꯏꯁꯦ꯫ ꯅꯣꯏ ꯂꯣꯏꯔꯒꯅꯦ ꯑꯃꯨꯛ ꯄꯤꯁꯜꯂꯛꯑꯣꯀꯣ ꯁꯤꯁꯦ꯫ ꯅꯦꯛꯁ꯫ ꯑꯃꯨꯛ ꯊꯝꯖꯤꯜꯂꯣ꯫ ꯅꯦꯛꯁ ꯀꯦꯝꯄꯤꯡꯒꯤ ꯁꯤꯅ꯫ ꯏꯆꯦ ꯔꯤꯅꯥ꯫ ꯒ꯭ꯔꯦꯁꯤꯒꯤ꯫ ꯅꯆꯥꯅꯨꯄꯥꯁꯦ ꯁ꯭ꯀꯤꯟ ꯄꯤꯌꯣꯌꯦ ꯆꯤꯛꯀꯟꯒꯤ꯫ Gracie, I'm putting ꯑꯃꯨꯛꯁꯨ ꯄꯤꯔꯨꯔꯦ, ꯑꯃꯨꯛꯁꯨ ꯄꯤꯔꯨꯔꯦ꯫ ꯑꯗꯨ ꯑꯃꯨꯛ ꯐꯛꯑ ꯆꯥꯎ ꯂꯥꯛꯑꯗꯤ ꯀꯩ ꯍꯥꯏꯅꯤ? ꯑꯩꯗꯤ ꯋꯥꯟꯊꯔꯦꯕ, ꯏꯆꯦ ꯔꯤꯅꯥꯅ ꯃꯉꯣꯟꯗꯩ ꯐꯛꯑ ꯆꯥꯎ ꯂꯥꯎꯑꯣꯌꯦ, ꯁ꯭ꯀꯤꯟ ꯍꯥꯏꯃꯜꯂꯦꯅ꯫ I just ate. Okay, then ꯑꯣ, ꯅꯪꯁꯨ ꯄꯥꯝꯗꯕ꯭ꯔꯣ? ꯑꯣ, ꯉꯥꯛꯇꯪ ꯂꯩꯔꯒ ꯑꯣ, ꯃꯥ ꯃꯦꯗꯂꯥꯏꯟ ꯉꯥꯏꯔꯤꯕ꯫ ꯑꯉꯥꯡ ꯀꯞꯄꯦ꯫ ꯑꯉꯥꯡ ꯀꯞꯄꯦ, ꯏꯃꯥ꯫ ꯑꯍꯦꯟꯕ ꯍꯥꯏꯁꯦ, ꯅꯦꯅꯦ ꯒꯤꯇꯥꯟꯖꯂꯤ ꯑꯉꯥꯡ ꯀꯞꯄꯦ꯫ ꯀꯩꯒꯤꯅꯣ? ꯃꯤꯠꯅ ꯍꯥꯏꯁꯦ ꯁꯣꯝ ꯅꯥꯀꯟꯗ ꯌꯥꯎꯒꯦꯅ ꯀꯞꯄꯤꯁꯦ꯫ ꯃꯁꯤ ꯐꯨꯕ ꯁꯣꯏꯔꯦ, ꯃꯁꯤ ꯃꯤꯠ꯫ ꯁꯥꯎꯔꯤꯁꯤꯗ꯭ꯔꯣ? ꯑꯁꯦꯡꯕ ꯃꯤꯌꯥꯝ ꯍꯥꯏꯁꯤꯗꯤ꯫ ꯅꯤꯡꯉꯥꯏ ꯇꯧꯏꯅꯦ꯫ ꯒ꯭ꯔꯦꯁꯤ, ꯅꯪ ꯌꯦꯡꯉꯣ, ꯅꯤꯡꯉꯥꯏ ꯇꯧꯏꯅꯦ ꯑꯝꯇ ꯌꯦꯡꯉꯣ꯫ ꯕꯔꯅꯤꯡ꯫ ꯀꯦꯝꯄꯤꯡ ꯍꯟꯗꯣꯔꯦ ꯃꯌꯥꯝ꯫ ꯇꯣꯟꯇꯣꯟ ꯍꯣꯏ ꯆꯔꯥ ꯋꯥꯠꯂꯤ꯫ ꯗꯥꯄꯤꯒꯤꯁꯤꯅ ꯏꯐ ꯍꯦꯛ ꯐꯖꯩ꯫ ꯈꯥꯡꯁꯦ ꯌꯦꯟ ꯑꯇꯣꯠꯄꯒꯤ ꯃꯍꯤ ꯈꯥꯡ ꯐꯖꯅ ꯇꯣꯠꯂꯒ ꯆꯥꯛꯈꯨꯝ ꯆꯥꯎ ꯆꯥꯎ ꯅꯝꯕꯗꯣ꯫ ꯑꯗꯨ ꯁꯤꯅ ꯍꯦꯟꯅ ꯍꯥꯎꯕ꯫ ꯅꯠꯇꯦꯕ, ꯅꯥꯀꯟꯗ ꯑꯉꯧꯕ ꯂꯩ ꯃꯌꯥꯝꯁꯤꯅ ꯌꯦꯡꯉꯝꯗꯣꯏꯅꯤ, "ꯀꯩꯅꯣ ꯁꯤꯒꯤ ꯅꯨꯄꯥꯁꯦ ꯄ꯭ꯂꯦꯠ ꯑꯝꯇ ꯂꯩꯖꯗ꯭ꯔꯕ꯭ꯔꯥꯅ?" ꯕ꯭ꯔꯟꯆꯅꯦ ꯑꯩꯒꯤꯗꯣ꯫ ꯕ꯭ꯔꯦꯛꯐꯥꯁ꯫ ꯃꯣꯏ ꯍꯔꯥꯎꯔꯝꯗꯣꯏꯅꯦ, ꯑꯩꯈꯣꯏꯒꯤ ꯀꯩꯅꯣꯅꯦ, ꯁꯁꯇꯦꯅꯦꯕꯤꯂꯤꯇꯤ ꯀꯩꯅꯣ, ꯀꯨꯀꯤꯡ ꯁ꯭ꯇꯥꯏꯜ ꯑꯣꯏꯔ ꯃꯥꯜꯂꯦ ꯀꯥꯏꯅ꯫ ꯑꯃꯅ ꯊꯣꯡ ꯑꯃꯅ ꯆꯥꯏ, ꯀꯩꯝ ꯁꯤꯖꯤꯟꯅꯗꯦ ꯀꯥꯏꯅ꯫ ꯑꯍꯦꯟꯕ ꯀꯦꯝꯄꯤꯡ ꯅꯨꯡꯉꯥꯏꯕ꯭ꯔꯣ ꯅꯪ? ꯅꯨꯡꯉꯥꯏꯌꯦ꯫ ꯅꯨꯡꯉꯥꯏꯌꯦ꯫ ꯑꯩ ꯍꯥꯎꯕ ꯕꯨꯔꯤꯇꯣꯁ ꯌꯨꯝ ꯆꯥꯒꯦ꯫ ꯑꯍꯥꯎꯕ ꯕꯨꯔꯤꯇꯣ ꯆꯥꯔꯨꯒꯦ? ꯃꯗꯨ ꯌꯥꯔ ꯉꯥꯏꯔꯤꯁꯦ? ꯑꯊꯧꯕ, ꯅꯪꯗꯤ ꯅꯨꯡꯉꯥꯏꯕ꯭ꯔꯣ ꯀꯦꯝꯄꯤꯡ? ꯅꯪꯁꯨ ꯕꯨꯔꯤꯇꯣ ꯑꯗꯨꯝ ꯆꯥꯗꯣꯏꯕ, ꯌꯦꯟꯗꯨ ꯆꯥꯔꯒ? ꯇꯣꯟꯇꯣꯟꯗꯤ ꯄ꯭ꯂꯦꯠ ꯂꯦꯛꯈ꯭ꯔꯦ, ꯍꯩꯃꯥ꯫ ꯇꯣꯟꯇꯣꯟ꯫ ꯃꯣꯔꯣꯛ ꯌꯥꯝ ꯁꯥꯏ, ꯃꯕꯥꯅꯤ ꯆꯥꯛ ꯄꯨꯛ ꯊꯟꯗꯕ꯭ꯔꯣ ꯅꯪꯕꯣ? ꯃꯥ, ꯇꯣꯟꯇꯣꯟ ꯌꯥꯝ ꯄ꯭ꯂꯦꯠ ꯂꯦꯛ꯫ You want more? Oh, so eating. ꯆꯥꯔꯨꯅꯨꯗ, ꯅꯪ ꯄꯨꯛ ꯅꯥꯔꯅꯤ, ꯇꯣꯟꯇꯣꯟ꯫ No, he was licking the plate.